Kanano sino mo? Hello? Amo? Hoy. Ngana chakadabni? Hoy. Masa, kedora. Ha. Kedora gemi. Hema, kaino siba. Hema, hey, kedora gega. Yengune mase. Nung hẹn ngàn bữa hậu ra đâm mùi một băm chay không nó bị gì tôm là cái một không rồi ngang ngủ game tợ Yengune mase. Mase. Mase ko. Jingu na. Jingu. Mase. Fuge ko mase. Mase. Jingu no ga. Jingu no mi. Mase. cái nó nuôi là băm ra gì nữa dùng người ta sẽ xóa khăn đi xe yambo cái nó mai được tùy được bỏ dịch sinh của trên tàu đi làm được cái tàu đi mà là tiền chân luôn cái giống chân đi lên tàu đi cái nó tùy được bỏ ai xí tàu đi làm gì nuôi mà bà xí rồi đấy mà mai chỉ cái tàu xí mà cái tàu nó cái này nó cái nó xám lang gì bao cái tàu ra nói nó mai sinh được cái tàu ra phát ra đây bao yêu nó cái tàu nó nói gì đấy yêu ngay chứ lẽ Masa, heng khoi nang sumain to baya de ko. Matung tawra di pabung saune ai sin. Ko. Matung manau di nang sumain to baya de ko. Tao nghe đi, đúng tao nghe. tàu sunu siêu xí đi
ꯀꯩꯗꯧꯖꯔꯅꯦꯒꯦ ꯐꯖꯔꯦ ꯌꯦꯛꯁꯟꯒꯗꯕꯅꯤ ꯌꯦꯛꯁꯤꯟꯒꯗꯧꯅꯤ ꯃꯁꯤꯅ ꯍꯦꯟꯅ ꯐꯖꯩ ꯐꯖꯔꯦ ꯐꯖꯩ ꯌꯦꯛꯁꯤꯟꯒꯗꯧꯅꯤ ꯌꯦꯛꯁꯤꯟꯒꯗꯧꯅꯤ ꯅꯨꯡꯇꯤꯒꯤ ꯌꯦꯛꯁꯤꯟꯒꯗꯧꯅꯤ ꯅꯪꯅ ꯌꯦꯛꯁꯤꯟꯕꯗꯅꯦ ꯇꯨ ꯄꯨꯄꯨꯒꯁꯦ ꯖꯣ ꯃꯥꯔꯥꯁ ꯃꯥꯜꯂꯦ ꯑꯩꯕꯣ ꯃꯥꯗꯤ ꯉꯁꯥꯏꯗꯩ ꯈꯪꯗꯕꯤꯗꯣ ꯃꯆꯥ ꯅꯪ ꯍꯌꯦꯡꯒꯩꯗꯤ ꯁꯨꯃꯥꯏꯅ ꯇꯧꯕ ꯌꯥꯗꯦꯀꯣ ꯐꯠꯇꯦꯕ ꯀꯣ 너희들 마마이 만학대 부부여수야 돼. 아이 아콜 마마도 야나 우닝게. 바붕 마마이 만학대치. 아이 마마이 안 우닝게. ꯃꯆꯥ 이슈부 ꯀꯗꯧꯔꯒꯦ ꯍꯩ ꯆꯥꯛꯁꯤ ꯆꯥꯁꯜꯂꯣꯗꯅ 부부 아콜 마도 아이 낙대 그런 거 할라까니. 바붕디 이마반 바구딩게 좀 사위. 이슈기 마마도 노무디 소이드는 이슈기 낙대 라까니 세세세 스쿨 탱크라니 ꯆꯥꯛꯁꯤ ꯆꯥꯁꯜꯂꯣ ꯄꯨꯄꯨ 인비ꯔꯛꯀꯦꯀꯣ 짜실로 짜실로 짝 짜들디네 스쿨로 와자락자니 차로 자닝게. 스쿨수 자닝게. 미기디 스쿨다 마마가 마빠가 부나 라이. 아코이디 이마술락게. ꯃꯆꯥ ꯁ꯭ꯀꯨꯜ ꯆꯠꯂꯝꯗꯥꯏ ꯈꯨꯗꯤꯡꯒꯤ ꯅꯪ ꯁꯨꯃꯥꯏ ꯁꯨꯝ ꯅꯤꯡꯉꯥꯏ ꯇꯧ ꯂꯩꯔꯗꯤ ꯄꯥꯕꯨꯡ ꯅꯪ ꯀꯃꯥꯏ ꯂꯣꯏꯅꯧ ꯍꯥꯏꯕꯅꯣ ꯍꯥ ꯂꯝ ꯍꯦꯟꯒꯅꯨ ꯆꯥꯛꯇꯨ ꯆꯥꯔꯣ ꯁ꯭ꯀꯨꯜ ꯊꯦꯡꯈ꯭ꯔꯅꯤ ꯍꯩ ꯑꯉꯥꯡꯗꯨꯕꯨ ꯑꯗꯨꯝꯅ ꯍꯥꯏꯕ ꯍꯧꯅꯕ꯭ꯔꯣ ꯑꯉꯥꯡ ꯑꯁꯤꯗꯤ ꯑꯉꯥꯡꯅꯤ ꯀꯔꯤꯁꯨ ꯈꯪꯕ ꯅꯠꯇꯦ ꯏꯁꯨꯅ ꯃꯃꯥ ꯄꯤꯌꯨ ꯍꯥꯏꯗꯨꯅ ꯅꯤꯡꯉꯥꯏ ꯇꯧꯔꯒ ꯅꯪꯅ ꯀꯔꯤꯒꯤ ꯁꯥꯎꯔꯤ ꯍꯥ ꯃꯁꯤ ꯊꯣꯛꯇꯅꯕ ꯑꯩꯗꯤ ꯀꯌꯥꯔꯛ ꯍꯟꯅ ꯍꯥꯏꯈ꯭ꯔꯕꯅꯤ ꯍꯧꯖꯤꯛꯁꯨ ꯃꯇꯝ ꯂꯩꯔꯤ ꯅꯪ ꯃꯨꯟꯅ ꯈꯜꯂꯨ ꯃꯆꯥ ꯁꯣꯔꯤ 바부. ꯃꯆꯥ
ꯉꯥꯎꯁꯤꯟꯅꯕ ꯌꯥꯗꯦꯀꯣ ꯑꯣꯖꯥꯅ ꯇꯥꯛꯄꯗꯣ ꯃꯨꯟꯅ ꯇꯥꯒꯗꯕ ꯆꯪꯉꯣ ꯆꯪꯉꯣ ꯍꯣꯏ ꯄꯥꯕꯨꯡ 다넬, 너 엉뚱하고 와리 임터 사그시. ꯀꯩ ꯀꯀꯥ 다넬, ngꯁꯤꯗꯤ kaka nangոնꯗ 와 khara 하게. ꯀꯩ ꯃꯇꯥꯡꯒꯤꯅꯣ ꯀꯀꯥ ꯃꯃꯥꯡꯗ kakana kayarak hannasu haikro wafamne. 나사기 아마디 낭기 동기 분치기다막 칼라가 낭 루홍나바 tausi bungo. ꯀꯀꯥ ꯃꯄꯣꯛꯁꯤꯃꯒꯤꯗꯤ ꯂꯨꯍꯣꯡꯕ ꯍꯥꯏꯕ ꯋꯥꯐꯝꯗꯣ ꯅꯆꯥꯗ ꯄꯟꯕꯤꯔꯅꯨ ꯑꯩ ꯑꯃꯨꯛ ꯍꯟꯅ ꯏꯁꯥꯅ ꯏꯁꯥꯕꯨ ꯋꯥꯅꯕ ꯁꯤꯟꯖꯕ ꯑꯩ ꯄꯥꯝꯗ꯭ꯔꯦ ꯀꯀꯥ 다넬, ꯍꯧꯈꯤꯕ ꯑꯋꯥꯕ ꯋꯥꯈꯜꯁꯤꯡ ꯑꯗꯣ ꯀꯥꯎꯊꯣꯛꯈ꯭ꯔꯣ. ꯈꯣꯡꯐꯝ ꯑꯃ ꯁꯣꯏꯈꯤꯕꯒꯤꯗꯃꯛ ꯑꯗꯨꯃꯥꯏꯅ ꯇꯧꯗꯨꯅ ꯂꯩꯒꯗꯕ ꯅꯠꯇꯦ. ꯅꯆꯥꯅ ꯏꯃꯥ ꯄꯤꯌꯨ ꯍꯥꯏꯗꯨꯅ ꯅꯤꯡꯉꯥꯏ ꯇꯧꯔꯛꯂꯒ ꯅꯪ ꯀꯔꯤ ꯄꯥꯎꯈꯨꯝ ꯄꯤꯒꯗꯧꯔꯤ ꯏꯕꯨꯡꯉꯣ? ꯀꯀꯥ ꯑꯉꯥꯡ ꯑꯣꯏ ꯇꯧꯔꯤꯅꯤꯗ ꯈꯔ ꯂꯩꯔꯒ ꯇꯞꯅ ꯇꯞꯅ ꯑꯗꯨꯝ ꯀꯥꯎꯖꯈꯤꯅꯤ ꯃꯆꯥꯕꯨ ꯇꯨꯝꯈ꯭ꯔꯕꯣ ꯀꯀꯥ ꯉꯁꯥꯏꯗꯒꯤ ꯅꯤꯡꯉꯥꯏ ꯇꯧꯗꯨꯅ ꯇꯨꯝꯃꯨ ꯌꯥꯗ꯭ꯔꯤꯕꯅꯤ. ꯅꯪ ꯍꯜꯂꯛꯄ ꯉꯥꯏꯒꯅꯤ ꯍꯥꯏꯗꯨꯅ ꯅꯪꯒꯤ ꯀꯥꯗ ꯂꯩꯍꯧꯕꯅꯤ. ꯍꯧꯖꯤꯛꯄꯨꯗꯤ ꯇꯨꯝꯂꯝꯂꯒꯗ꯭ꯔꯥ ꯈꯪꯗꯦ. ꯑꯗꯨꯕꯨ ꯊꯥꯅꯤꯟ, ꯅꯪ ꯇꯨꯡꯒꯤꯗꯤ ꯈꯔ ꯈꯜꯍꯟꯅꯤꯡꯉꯤꯀꯣ. ꯀꯀꯥ ꯑꯩꯒꯤ ꯏꯆꯥꯅ ꯑꯩꯒꯤ ꯊꯋꯥꯏꯅꯤ ꯑꯩꯒꯤ ꯄꯨꯝꯅꯃꯛꯅꯤ ꯑꯃꯨꯛ ꯑꯅꯧꯕ ꯄꯨꯟꯁꯤ ꯑꯃꯒꯤꯗꯃꯛ ꯑꯅꯧꯕ ꯆꯩꯅꯥ ꯑꯃ ꯐꯪꯕ ꯑꯩ ꯄꯥꯝꯗ꯭ꯔꯦ ꯀꯀꯥ 다넬, ꯄꯥꯕꯨꯡ ꯅꯪ ꯌꯨ ꯊꯛꯄ꯭ꯔꯥ ꯊꯛꯇꯦ ꯄꯥꯕꯨꯡꯕꯨ ꯌꯨ ꯃꯅꯝ ꯅꯝꯕ꯭ꯔꯅꯦ ꯅꯝꯃꯤ ꯃꯤꯅ ꯌꯨ ꯊꯛꯀꯅꯨ ꯍꯥꯏꯔꯒ ꯃꯆꯥ ꯁꯦ ꯁꯣꯝ ꯂꯣꯟꯁꯤꯜꯂꯛꯑꯣ ꯄꯥꯕꯨꯡ ꯋꯥ ꯍꯥꯏꯒꯦꯕ ꯌꯨ ꯊꯛꯄ ꯃꯤꯒ ꯑꯩꯒ ꯋꯥꯔꯤ ꯁꯥꯟꯅꯅꯤꯡꯗꯦ ꯄꯥꯕꯨꯡ ꯃꯇꯨꯡ ꯊꯛꯑꯔꯣꯏꯕꯁꯦ ꯁꯣꯝ ꯂꯣꯟꯁꯤꯜꯂꯛꯑꯣꯁꯦ ꯅꯪꯗꯤ ꯊꯛꯑꯔꯣꯏꯒ ꯅꯨꯡꯇꯤꯒꯤ ꯑꯗꯨꯝ ꯊꯛꯂꯤ ꯑꯩ ꯅꯪꯅ ꯍꯥꯏꯕ ꯊꯥꯖꯗꯦ ꯃꯆꯥ ꯁꯣꯔꯤ ꯄꯥꯕꯨꯡ ꯁꯣꯏꯈ꯭ꯔꯦ ꯁꯦ ꯁꯥꯎꯔꯅꯨ ꯄꯥꯕꯨꯡ ꯅꯪ ꯌꯨ ꯊꯛꯑꯅꯨ ꯊꯛꯑꯔꯣꯏ ꯄꯥꯕꯨꯡ ꯊꯛꯑꯔꯣꯏ ꯄꯥꯕꯨꯡ ꯑꯩꯗꯤ ꯏꯃꯥꯁꯨ ꯂꯩꯇꯦ ꯄꯥꯕꯨꯡꯗꯨ ꯂꯩꯇ꯭ꯔꯕꯗꯤ ꯑꯩꯗꯤ ꯀꯅꯥꯒ ꯂꯩꯍꯧꯅꯤ ꯃꯆꯥ ꯄꯥꯕꯨꯡ ꯊꯛꯑꯔꯣꯏ ꯏꯆꯥꯅ ꯌꯥꯗꯕ ꯊꯕꯛ ꯄꯥꯕꯨꯡ ꯑꯃꯨꯛ ꯍꯟꯅ ꯇꯧꯔꯔꯣꯏ ꯄ꯭ꯔꯣꯃꯤꯁ ꯄ꯭ꯔꯣꯃꯤꯁ मचानो फर्स्ट तारे मचानो फर्स्ट तारे
ꯃꯌꯥꯝꯅ ꯌꯥꯕ ꯃꯆꯥꯅꯤ ꯑꯩꯈꯣꯏ ꯃꯁꯥꯅ ꯌꯥꯏꯐꯔꯦ ꯑꯩꯈꯣꯏ ꯃꯁꯥꯅ ꯌꯥꯏꯐꯔꯦ ꯑꯩꯈꯣꯏ ꯃꯁꯥꯅ ꯅꯪꯃꯜꯂꯦ. ꯌꯥꯏꯐꯔꯦ ꯀꯩꯅꯣ ꯇꯧꯔꯤꯗꯨꯕꯣ? Masu kai lege. Masu. ꯄꯨ ꯑꯩ ꯁꯤ ꯂꯩꯌꯦ Masu. Ya. Hey. Masuna angang singi oiba layak pa sangdamnabada. First tare haiduna. Aw sida yauribasi. 싱베이라. Yengune se. 해마. 야오래네. ꯉꯁꯥꯏꯅ ꯈꯪꯖꯔꯦꯀꯣ Congratulations 마차. Hais. Adudi hayeng isuna prize lowda set nanaba. Pupuna isugi dress laiba tare. ꯑꯗꯨꯗꯤ ꯉꯁꯤ ꯑꯩꯈꯣꯏ ꯃꯆꯥꯅ ꯐꯥꯔꯁ ꯇꯥꯕꯒꯤ ꯑꯩꯅ ꯏꯟꯖꯥꯡ ꯑꯍꯥꯎꯕ ꯑꯃ ꯀꯣꯡ ꯇꯥꯔꯦꯗꯅ ꯀꯗꯥꯏ ꯌꯥꯝꯃꯨꯡ ꯁꯤꯟꯕꯤꯔꯛꯑꯣ ꯍꯥꯎꯅ ꯊꯣꯡꯗꯧꯔꯤꯕꯅꯦꯃꯦ Tida masidi. ꯁꯦ 시네 케케노 너네 짜닝모도 자 이행하러. ꯂꯥꯛꯑꯣ ꯀꯀꯥꯒ ꯏꯟꯖꯥꯡ ꯂꯩꯔꯨꯁꯤ ꯂꯥꯛꯑꯣ ꯉꯁꯤꯗꯤꯅꯦ ꯅꯪꯅ ꯆꯥꯅꯤꯡꯕꯗꯣ ꯂꯣꯏ ꯂꯩꯊꯔꯗꯝꯅꯤ Hey. Kariya sawda chaluko angang do lok thumni. 뭐로? 누가리바. 어. 자. ꯅꯨꯡꯉꯥꯏꯔꯤꯀꯣ ꯑꯗꯣ ꯑꯝꯇ ꯆꯪꯉꯨꯈꯤꯒꯦ 마마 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 ꯅꯪ ꯅꯍꯥꯟꯒꯩ ꯀꯥꯏ ꯂꯩꯔꯨꯏ ꯅꯪ ꯑꯩ ꯀꯦꯝꯗ ꯅꯨꯡꯁꯤꯗ꯭ꯔꯕꯣ ꯑꯕꯦꯝꯃ ꯀꯩ ꯃꯤꯡ ꯀꯧꯒꯦ ꯀꯅꯥ ꯀꯅꯥ ꯂꯥꯛꯀꯦ ꯃꯃꯥ ꯍꯣꯏꯗꯤ ꯌꯥꯎꯔꯛꯇ꯭ꯔꯣ 마차. 마차. 바봉나 거보 따다게 찡그리 개기노. 라. 임달라시 라. 아붕 이마시 보고지 나 혼만 많았자 ꯂꯣꯏꯔꯦꯗꯅ ꯑꯁ ꯀꯩꯅꯣ ꯇꯧꯅ ꯇꯧꯏꯁꯤꯗꯤ 마차. 라. 임자시 라. 마마지 보고시 바붕 ꯑꯝꯇ ꯉꯥꯏꯕꯤꯈꯣꯕ 세. 안강시 가이드 레ꯝ. ꯍꯣꯏ ꯌꯥꯝꯕꯨꯡ ꯑꯩꯒꯤ ꯏꯆꯥꯅ ꯈꯪꯗꯕꯗꯒꯤ ꯁꯣꯝꯗ ꯏꯃꯥ ꯍꯥꯏꯅ ꯀꯧꯈ꯭ꯔ ꯃꯥꯜꯂꯦ ꯋꯥꯔꯧꯕꯤꯕ ꯌꯥꯗꯦꯀꯣ ꯑꯩ ꯀꯩꯁꯨꯝ ꯈꯟꯗꯦꯗ ꯑꯗꯣ ꯑꯉꯥꯡꯒꯤ ꯃꯃꯥꯁꯤꯕꯨ ꯁꯣꯔꯤ ꯋꯥꯔꯧꯕꯤꯕ ꯌꯥꯗꯦꯀꯣ Ishunadi mamabu karamna masak khangiba. Nawa nangna ishuda haibra. ꯑꯁ ꯀꯥꯏꯗꯅꯣ ꯑꯗꯨ ꯕꯣꯡ ꯑꯩꯅ ꯀꯃꯥꯏ ꯍꯥꯏꯗꯣꯏꯅꯣ ꯑꯩꯕꯨ ꯉꯥꯎꯕꯗꯧꯅ Adudi kanana hairaga kamdongna ishuna khangiba. Hai thanen ishudi tumkhraba natra. ꯇꯨꯝꯈ꯭ꯔꯦ ꯀꯀꯥ ꯃꯃꯥꯒꯤ ꯃꯅꯥꯛꯇ ꯆꯠꯅꯤꯡꯉꯦꯅ ꯅꯤꯡꯉꯥꯏ ꯇꯧꯕ ꯌꯥꯕ ꯇꯧꯔꯝꯂꯒ ꯆꯥꯛꯁꯨ ꯆꯥꯎ ꯌꯥꯗꯦ ꯋꯥꯔ ꯃꯥꯜꯂꯦ ꯑꯗꯨꯝ ꯇꯨꯝꯈ꯭ꯔꯦ Onthokpanida isugi haktaksidasu.
Mama. ꯁꯤꯗꯤ ꯑꯩꯅ ꯁꯨꯕ ꯍꯧꯈ꯭ꯔꯕ ꯄ꯭ꯔꯣꯖꯦꯛꯅꯤ ꯅꯣꯏꯗ ꯀꯃꯥꯏꯅ ꯁꯤꯟꯅꯗꯣꯏꯅꯣ ꯑꯩ ꯁꯥꯏꯟ ꯇꯧꯕꯁꯨ ꯉꯝꯃꯣꯏ ꯌꯧꯕꯤꯔꯣ ꯄꯥꯔꯇꯤꯒꯤ ꯃꯥꯌꯣꯛꯇ ꯂꯩꯕ ꯍꯥꯏꯕꯁꯦ ꯐꯠꯇꯦꯗ ꯑꯃꯨꯛꯇꯗꯤ ꯃꯨꯟꯅ ꯈꯟꯊꯕꯤꯌꯨ ꯑꯩꯈꯣꯏ ꯀꯩꯅꯣ ꯁꯥꯔꯒꯤ ꯆꯥꯕ ꯌꯥꯅꯕ ꯂꯨꯄꯥ ꯂꯥꯛ 10 ꯊꯝꯖꯔꯝꯒꯦ ꯁꯥꯏꯟꯁꯦ ꯑꯝꯇ ꯇꯧꯁꯟꯕꯤꯔꯛꯎ ꯄꯥꯔꯇꯤꯒꯤ ꯑꯣꯏꯒꯦꯔꯥ ꯑꯃꯒꯤ ꯑꯣꯏꯒꯦꯔꯥ ꯑꯩꯗꯤ ꯁꯥꯏꯟ ꯇꯧꯕ ꯉꯝꯃꯣꯏ ꯑꯩꯅ ꯁꯨꯕ ꯍꯧꯈ꯭ꯔꯕ ꯊꯕꯛꯅꯤ ꯑꯩꯅ ꯂꯣꯏꯁꯤꯟꯒꯅꯤ ꯋꯥꯔꯧꯕꯤꯅꯨ ꯁꯣꯝ ꯌꯧꯕꯤꯔꯣ ꯑꯣ ꯁꯥꯔ ꯊꯥꯅꯤꯜꯅ ꯍꯥꯏꯕꯤꯔꯤꯁꯤꯅꯗꯤ ꯁꯥꯏꯟ ꯇꯧꯕꯁꯦ ꯁꯨꯡꯉꯝ ꯉꯝꯃꯔꯣꯏ ꯁꯤꯅꯤꯅꯦ ꯍꯜꯂꯣ ꯍꯣꯏ ꯍꯣꯏ ꯀꯀꯥ ꯑꯩ ꯍꯜꯂꯛꯄꯗ ꯂꯧꯔꯛꯑꯒꯦ ꯑꯩ ꯍꯜꯂꯛꯀꯗꯧꯔꯦ ꯍꯣꯏ ꯋꯥꯔꯧꯕꯤꯕ ꯌꯥꯗꯦ ꯑꯩꯁꯦ ꯊꯕꯛꯁꯨ ꯈꯔ ꯌꯥꯝꯃꯦ ꯑꯉꯥꯡꯁꯨ ꯑꯃꯨꯛ ꯁ꯭ꯀꯨꯜꯗꯩ ꯂꯧꯔꯨꯒꯗꯕꯅꯤ ꯌꯧꯕꯤꯅꯕ ꯇꯧꯕꯤꯔꯣ ꯁꯥꯔꯅ ꯇꯥꯟꯗ꯭ꯔꯕꯁꯨ ꯑꯩꯈꯣꯏ ꯆꯠꯀꯅꯤ ꯐꯖꯅ ꯍꯥꯏꯅꯔꯒ ꯂꯣꯏꯁꯤꯟꯅꯕ ꯌꯥꯕ ꯋꯥꯐꯝꯁꯤꯗ ꯑꯅꯝ ꯀꯟꯗꯨꯅ ꯂꯩꯔꯕꯅꯤꯅ ꯇꯨꯡꯗ ꯂꯥꯛꯀꯗꯕ ꯑꯐ ꯐꯠꯇꯒꯤ ꯐꯣꯜꯗꯤ ꯏꯁꯥꯅ ꯐꯪꯒꯗꯕꯅꯤ ꯅꯈꯣꯏꯅ ꯇꯧꯅꯤꯡꯕ ꯇꯧꯔꯣ ꯃꯗꯨꯗ ꯑꯩꯅ ꯀꯤꯒꯗꯕ ꯅꯠꯇꯦ ꯐꯥꯏꯔꯦꯜ ꯁꯥꯔ ꯀꯩ ꯇꯥꯛꯄꯤꯒꯗꯕ ꯍꯩ ꯑꯣꯐꯤꯁꯇ ꯊꯣꯡ ꯂꯣꯟꯁꯤꯜꯂꯣ ꯃꯇꯨꯡꯗꯗꯤ ꯃꯊꯣꯡ ꯈꯪꯗꯕ ꯃꯤꯁꯤꯡꯁꯦ ꯑꯣꯐꯤꯁꯇ ꯆꯪꯍꯜꯂꯛꯀꯅꯨ ꯐꯅꯤ ꯁꯥꯔ ꯀꯩꯗꯧꯔꯤ ꯁꯤꯅ ꯑꯃꯨꯛ ꯑꯁ ꯑꯉꯥꯡ ꯂꯣꯏꯁꯨꯗꯤ ꯊꯥꯔꯝꯕ ꯇꯥꯔꯦ ꯇꯧꯔꯤꯁꯦ ꯍꯤꯔꯤꯇꯦꯖ ꯁ꯭ꯀꯨꯜꯗ ꯆꯠꯁꯦ ꯃꯆꯥ Pabung! ꯃꯆꯥ ꯑꯗꯨꯝ ꯂꯩꯌꯣ ꯄꯥꯕꯨꯡ ꯂꯥꯛꯀꯦ ꯒꯥꯔꯤ ꯌꯥꯝ ꯂꯥꯛꯑꯦꯕ ꯑꯣ ꯑꯁꯤꯔ ꯃꯆꯥꯗꯣ ꯂꯨꯞꯇꯂꯨ
쉿! 자식 잘로. ꯑꯉꯥꯡ ꯂꯧ ꯂꯥꯛꯄꯁꯦ ꯈꯔ ꯊꯦꯡꯃꯟꯈ꯭ꯔꯦ ꯑꯉꯥꯡꯁꯦ ꯍꯧꯖꯤꯛ ꯒꯥꯔꯤ ꯁꯣꯛꯀꯦ ꯇꯧꯕꯗꯒꯤ ꯑꯩꯅ ꯀꯟꯖꯍꯧꯕꯅꯤ ꯀꯩꯁꯨ ꯊꯣꯏꯗꯣꯛꯄꯕꯨꯗꯤ ꯁꯣꯛꯍꯧꯗ꯭ꯔꯦ ꯍꯌꯦꯡꯈꯩꯗꯤ ꯑꯉꯥꯡ ꯂꯧꯕꯁꯦ ꯈꯔ ꯉꯟꯅ ꯂꯥꯛꯄꯤꯌꯨ ꯁꯣꯝꯅ ꯊꯧꯅꯥ ꯐꯅ ꯆꯣꯡꯊꯣꯛꯇꯨꯅ ꯑꯩꯒꯤ ꯏꯆꯥꯕꯨ ꯀꯟꯈꯤꯕꯗꯣ ꯑꯩꯁꯨ ꯎꯍꯧꯏ ꯁꯣꯝꯒꯤ ꯂꯃꯟ ꯑꯃ ꯏꯄꯥ ꯏꯆꯥꯅ ꯇꯣꯟꯁꯤꯟꯖꯔꯦ ꯑꯩꯁꯨ ꯅꯪꯅꯕ ꯍꯥꯏꯗꯨꯅ ꯌꯥꯝ ꯊꯨꯅ ꯂꯥꯛꯄꯅꯤ ꯂꯝꯕꯤꯗ ꯒꯥꯔꯤ ꯌꯥꯔꯛꯇꯕꯗꯒꯤ ꯑꯣꯇꯣ ꯑꯃ ꯐꯥꯔꯒ ꯑꯃꯨꯛ ꯂꯥꯛꯄꯗ ꯈꯔ ꯊꯦꯡꯗꯣꯛꯈ꯭ꯔꯦ ꯃꯆꯥ ꯂꯥꯛ ꯄꯥꯕꯨꯡꯒ ꯌꯨꯝ ꯍꯜꯂꯁꯤ ꯂꯥꯛ ꯄꯥꯕꯨꯡ ꯏꯃꯥꯁꯦ ꯄꯨꯈ꯭ꯔꯁꯦ ꯃꯆꯥ ꯄꯨꯄꯨ ꯍꯣꯏꯅꯅꯦ ꯌꯨꯝ ꯍꯜꯂꯛꯇ꯭ꯔꯦꯅ ꯉꯥꯏ ꯂꯩꯔꯝꯃꯅꯤꯌꯦ ꯂꯥꯛ ꯌꯨꯝ ꯍꯜꯂꯁꯤ ꯂꯥꯛ 이마 부드데 할로이 이마 아이랑 얌시에 아이랑 게 낙달래닝에 아꼬이 부나자 크러제 ꯃꯆꯥ ꯁꯦꯝꯕ ꯃꯣꯛꯄꯅꯤ ꯅꯪ ꯉꯁꯤꯒꯤꯗꯤꯅꯦ ꯄꯥꯕꯨꯡꯒ ꯍꯟꯈ꯭ꯔꯣ ꯑꯩꯅꯦ ꯅꯣꯡ ꯁꯣꯏꯗꯅ ꯂꯥꯛꯀꯦꯕ ꯉꯁꯤꯁꯦ ꯅꯨꯃꯤꯠꯁꯨ ꯐꯠꯇꯦꯕ 이마 바붕디 낭 반부숑 야야데 얼음 사회 미기디 마마수 마빠수 뿌나뿌나 라이미네 마마나 스쿠주 딜레이 짝수 인비 세 ꯃꯆꯥꯒꯤ ꯅꯥꯛꯇꯅꯦ ꯑꯩ ꯁꯣꯏꯗꯅ ꯂꯥꯛꯀꯅꯤꯕ ꯉꯁꯤꯒꯤꯗꯤꯅꯦ ꯅꯪ ꯄꯥꯕꯨꯡꯒ ꯍꯟꯈ꯭ꯔꯣꯕ ꯅꯤꯡꯉꯥꯏ ꯇꯧꯔꯅꯨ ꯃꯆꯥ 아생박이 라그라 ꯂꯥꯛꯀꯗꯣꯏꯅꯦ ꯃꯆꯥ ꯂꯥꯛ ꯄꯥꯕꯨꯡꯒ ꯍꯜꯂꯁꯤ ꯂꯥꯛ 이철디 ꯀꯩ ꯂꯝꯗꯒꯤꯅꯣ ꯃꯤꯡꯅ ꯀꯩ ꯀꯧꯕ ꯀꯣꯡꯄꯥꯜꯗꯒꯤꯅꯦ ꯃꯤꯡꯅ ꯂꯤꯂꯤꯖꯥ ꯀꯧꯋꯦ ꯑꯣ ꯁ꯭ꯀꯨꯜꯁꯤꯗ ꯅꯧꯅ ꯔꯥꯏꯝꯁꯀꯤ ꯑꯣꯖꯥ ꯑꯣꯏꯅ ꯆꯪꯉꯛꯄꯅꯦ ꯑꯩꯅ ꯖꯣꯏꯟ ꯇꯧꯕꯒꯤ ꯑꯍꯥꯟꯕ ꯅꯨꯃꯤꯠꯇꯅꯦ ꯃꯆꯥꯒ ꯑꯩꯒ ꯊꯦꯡꯅꯈꯤꯕꯗꯨꯁꯨ ꯃꯆꯥꯅ ꯏꯃꯥ ꯍꯥꯏꯅ ꯀꯧꯔꯛꯄ ꯃꯤꯡꯒꯧꯗꯨꯅ ꯑꯩꯕꯨ ꯌꯥꯝ ꯂꯥꯡꯇꯛꯅꯍꯜꯂꯦ ꯀꯔꯤꯒꯤꯗꯃꯛꯇ ꯑꯩꯉꯣꯟꯗ ꯏꯃꯥ ꯍꯥꯏꯅ ꯀꯧꯔꯤꯕꯅꯣ ꯑꯩ ꯇꯥꯃꯣꯒꯤ ꯋꯥꯔꯤ ꯈꯪꯅꯤꯡꯉꯦ ꯃꯆꯥꯅ ꯑꯩꯉꯣꯟꯗ 이마 ꯀꯧꯔꯤꯕꯩ ꯃꯔꯝꯗꯨꯁꯨ ꯑꯩ ꯈꯪꯅꯤꯡꯉꯦ 미스 ꯑꯩ ꯃꯤꯁꯇꯔ ꯔꯤꯀ꯭ꯋꯦꯁ ꯑꯃꯇ ꯇꯧꯖꯒꯦ ꯃꯇꯝ ꯄꯨꯝꯕꯒꯤ ꯑꯣꯏꯅ ꯑꯩꯒꯤ ꯏꯆꯥꯗꯒꯤ ꯂꯥꯞꯅ ꯂꯩꯕꯤꯌꯨ ꯂꯤꯊꯣꯛꯂꯔꯣꯏ ꯈꯟꯅ ꯂꯣꯠꯁꯤꯟꯈ꯭ꯔꯕ ꯋꯥꯔꯤꯁꯦ ꯑꯃꯨꯛ ꯅꯧꯍꯧꯅ ꯅꯤꯡꯁꯤꯡꯕ ꯑꯩ ꯄꯥꯝꯗ꯭ꯔꯦ ꯏꯆꯥꯅ ꯃꯤꯁꯄꯨ ꯃꯃꯥꯅꯤ ꯍꯥꯏꯅ ꯈꯟꯈꯤꯕꯅ ꯃꯤꯌꯥꯝ ꯇꯤꯟꯕ ꯃꯐꯝꯗ ꯏꯃꯥ ꯍꯥꯏꯅ ꯀꯧꯔꯛꯄꯗ ꯃꯤꯁꯀꯤꯁꯨ ꯃꯤꯡꯆꯠ ꯊꯤꯅꯤꯡꯉꯥꯏ ꯑꯣꯏꯔꯛꯀꯅꯤ ꯑꯗꯨꯒ ꯏꯃꯥ ꯍꯥꯏꯕ ꯃꯤꯡꯒꯧꯁꯦ ꯑꯩꯒꯤ ꯏꯆꯥꯒꯤ ꯋꯥꯈꯜꯗꯒꯤ ꯑꯩꯅ ꯃꯥꯡꯍꯟꯒꯅꯤ ꯑꯃꯨꯛ ꯍꯟꯅ ꯃꯆꯤꯟꯗ ꯁꯣꯜꯍꯜꯂꯣ ꯂꯤꯂꯤꯆꯥ ꯑꯦ ꯄꯥꯏꯈꯣꯝꯕ ꯀꯩ ꯅꯨꯃꯤꯠꯇ ꯊꯣꯛꯂꯛꯏꯅꯣ ꯁꯔꯄ꯭ꯔꯥꯏꯖ ꯉꯁꯤ ꯊꯣꯛꯂꯛꯏꯅꯦ ꯅꯪ ꯎꯅꯤꯡꯃꯟꯈꯤꯗꯅ ꯅꯪ ꯊꯤꯔꯛꯏꯅꯦ ꯑꯩ ꯌꯨꯝꯗꯁꯨ ꯆꯠꯂꯨꯔꯕꯅꯦ ꯏꯇꯩꯃꯅ ꯁ꯭ꯀꯨꯜ ꯆꯠꯈ꯭ꯔꯦ ꯍꯥꯏꯔꯛꯄꯗꯨꯗ ꯉꯥꯏ ꯉꯝꯗ ꯂꯥꯛꯑꯕ ꯏꯁ ꯌꯨꯝꯗ ꯑꯗꯨꯝ ꯂꯩꯔꯝꯃꯁꯨ ꯌꯥꯕꯗꯨꯕꯨ ꯅꯨꯡꯁꯤꯕꯤ ꯃꯥꯏꯊꯣꯡꯗꯣ ꯎꯅꯤꯡꯕꯅ ꯉꯥꯎꯔꯕ ꯑꯗꯨꯅ ꯁꯤꯗ ꯁꯨꯝ ꯆꯦꯜꯂꯛꯑꯕꯅꯦ ꯏꯁ ꯅꯪꯁꯤꯗꯤ ꯑꯗꯨꯗꯤ ꯆꯠꯂꯁꯤꯔꯥ ꯂꯥꯛꯑꯣ ꯀꯩꯒꯤꯅꯣ ꯑꯩꯅ ꯑꯉꯥꯡ ꯑꯁꯤꯕꯨ ꯑꯁꯨꯛ ꯅꯨꯡꯁꯤꯔꯤꯕ ꯃꯥꯅ ꯏꯃꯥ ꯍꯥꯏꯅ ꯀꯧꯔꯛꯑꯒ ꯑꯩꯒꯤ ꯋꯥꯈꯜꯁꯤꯅ ꯑꯁꯨꯛ ꯂꯩꯇꯥꯐꯝ ꯈꯪꯗ꯭ꯔꯤꯕꯁꯤꯅ ꯀꯔꯤꯒꯤ ꯃꯁꯤꯕꯨ ꯑꯩꯅ ꯍꯦꯟꯅ ꯈꯟꯖꯤꯟꯕ ꯑꯣꯏꯔꯗ꯭ꯔꯥꯅꯦ ꯀꯅꯥꯏ ꯋꯥꯈꯜꯅꯣ ꯁ꯭ꯀꯨꯜ ꯍꯜꯂꯛꯄꯗꯤ ꯉꯥꯏꯍꯥꯛ ꯑꯣꯏꯈ꯭ꯔꯦ ꯅꯐꯤꯒ ꯍꯣꯡꯗꯈꯩ ꯎꯡꯉ ꯂꯩꯔꯝꯂꯤꯁꯤꯕꯣ ꯄꯥꯏꯈꯣꯝꯕ ꯊꯦꯡꯅꯔꯛꯄ꯭ꯔꯣ ꯊꯦꯡꯅꯔꯦ ꯏꯅꯝꯃ ꯑꯣ ꯑꯗꯨꯅꯅꯤꯗꯅ ꯏꯆꯟꯅ ꯎꯡꯗꯨꯅ ꯂꯩꯔꯝꯃꯤꯁꯤꯗꯤ ꯏꯅꯝꯃꯁꯤꯗꯤ ꯏꯀꯥꯏꯔꯨꯅꯨ ꯏꯀꯥꯏꯔꯨꯅꯨ ꯏꯆꯜꯁꯤꯗꯤ ꯉꯁꯥꯏ ꯅꯪꯅ ꯁ꯭ꯀꯨꯜ ꯆꯠꯈ꯭ꯔꯤꯉꯩꯗ ꯄꯥꯏꯈꯣꯝꯕ ꯍꯣꯏꯒꯤ ꯏꯃꯥ ꯄꯥꯕꯨꯡꯗꯣ ꯃꯥꯡꯒꯣꯜ ꯀꯥꯔꯛꯑꯝꯕꯅꯤ ꯅꯪꯕꯨ ꯃꯃꯧ ꯑꯣꯏꯖꯔꯒꯦ ꯍꯥꯏꯔꯝꯕꯅꯤ ꯍꯥ ꯂꯨꯍꯣꯡꯕꯒꯤ ꯃꯇꯝꯁꯦ ꯈꯔ ꯊꯨꯖꯟꯕ ꯄꯥꯝꯃꯦ ꯍꯥꯏꯔꯝꯕꯅꯤ ꯂꯨꯍꯣꯡꯕꯁꯦ ꯄꯤꯛꯄꯒ ꯌꯥꯔꯣꯏꯗꯧꯔꯤ ꯇꯧꯔꯤꯁꯦ ꯉꯁꯤ ꯄꯥꯏꯈꯣꯝꯕꯅ ꯅꯪꯉꯣꯟꯗ ꯀꯩꯝꯇ ꯍꯥꯏꯔꯛꯇ꯭ꯔꯣ ꯃꯥꯗꯤ ꯑꯩꯉꯣꯟꯗ ꯀꯩꯝ ꯍꯥꯏꯔꯝꯗꯦ ꯏꯅꯝꯃ ꯑꯣ ꯍꯩꯃ ꯍꯌꯦꯡ ꯏꯃꯨꯡꯗꯨꯗꯅꯦ
ichandi yam nuai potnida nakhutta hamaga chadoini phare phare nang sune napinarong hongto inamane charawana ba chak semamage ko hoinama Karina thanin khali wakal jibu haujibu kadaidana mana sakadoribuse kari maramgi kari dogu sakadoribuna haibsu sengna haide hai ipawa yamna nganginde ko ꯑꯁ ꯑꯩꯁꯨ ꯈꯪꯗꯦ ꯄꯥꯎ ꯑꯩꯈꯣꯏ ꯑꯃꯨꯛ ꯋꯥꯈꯜꯁꯦ ꯀꯔꯤ ꯀꯃꯥꯏꯅ ꯇꯧꯕꯅꯣ ꯁ꯭ꯀꯨꯜꯗꯒꯤ ꯃꯆꯥ ꯂꯧꯔꯨ ꯍꯜꯂꯛꯄꯗꯩꯅꯤ ꯃꯥꯅ ꯁꯨꯃꯥꯏꯅ ꯉꯥꯡꯅ ꯁꯛꯅꯕ ꯌꯥꯈꯤꯗ꯭ꯔꯤꯁꯦ ꯍꯩꯃꯥ ꯃꯆꯥꯎ ꯑꯣꯟꯊꯣꯛ ꯅꯨꯡꯉꯥꯏꯅꯁꯨ ꯇꯨꯝꯈ꯭ꯔꯦ ꯋꯥꯔ ꯃꯥꯜꯂꯦꯅꯦ ꯁꯦ hai thanin kadaidana nangna sakadoribusbo ꯀꯀꯥ ꯃꯇꯝ ꯈꯔꯗꯤ ꯑꯩꯒꯤ ꯐꯥꯔꯝ ꯍꯥꯎꯁꯇꯨꯗ ꯂꯩꯔꯨꯔꯒꯦ hai kaidobu yawre thanin kakabu gyan tahalu isana ngsi khangawdana kakagi yum masibu thadoktuna challage hairibuse isabu kakada warobu lebro ꯅꯠꯇꯦ ꯀꯀꯥ ꯀꯀꯥꯒꯤ ꯋꯥꯈꯜꯗꯣ ꯑꯣꯟꯅꯔꯦ ꯅꯆꯥꯅ ꯀꯀꯥꯗ ꯋꯥꯔꯧꯕ ꯀꯩꯁꯨ ꯂꯩꯖꯗꯦ ꯅꯆꯥꯒꯤꯗꯤ ꯍꯟꯅ ꯌꯦꯡꯕꯗ ꯀꯀꯥ ꯅꯠꯇꯅ ꯀꯅꯥ ꯂꯩꯔꯤꯒꯦ ꯅꯆꯥꯅ ꯀꯀꯥꯗ ꯋꯥꯔꯧꯕ ꯀꯩꯁꯨ ꯂꯩꯖꯗꯦ adudi karigino nangna asuk thuna yum mase thadoktuna sakya hairibuse ma haibadi ꯂꯤꯂꯤꯆꯥ lilisa ꯑꯩꯒꯤ ꯏꯆꯥꯅ ꯑꯩꯒꯤꯗꯤ ꯄꯨꯝꯅꯃꯛꯅꯤ ꯃꯍꯥꯎ ꯌꯥꯎꯗ꯭ꯔꯕ ꯄꯨꯟꯁꯤꯁꯤꯅ ꯍꯤꯡꯂꯤꯕꯁꯤꯁꯨ ꯏꯆꯥꯒꯤꯗꯃꯛꯇꯅꯤ ꯃꯃꯥꯒꯤ ꯃꯤꯅꯨꯡꯁꯤ ꯃꯆꯦꯠ ꯑꯃꯐꯥꯎ ꯐꯪꯂꯛꯇ꯭ꯔꯕ ꯏꯆꯥꯅ ꯂꯃꯈꯥꯡꯗ ꯑꯩꯅ ꯆꯦꯛꯁꯤꯜꯍꯧꯗꯕ ꯃꯤꯀꯨꯞꯇ ꯃꯃꯥꯕꯨ ꯃꯁꯛ ꯈꯪꯈ꯭ꯔꯦ ꯏꯃꯥ ꯍꯥꯏꯅ ꯃꯤꯡꯒꯧꯈ꯭ꯔꯦ ꯍꯌꯦꯡ ꯏꯆꯥꯅ ꯑꯁꯦꯡꯕ ꯈꯪꯂꯛꯄ ꯃꯤꯀꯨꯞꯇ ꯑꯩ ꯏꯆꯥꯒꯤ ꯃꯤꯠꯂꯨ ꯄꯤꯔꯥꯡ ꯌꯦꯡꯕ ꯉꯝꯃꯣꯏ ꯀꯀꯥ fare nangna phani khanbado kakasu yare hey isudi tumkhrabro ꯇꯨꯝꯈ꯭ꯔꯦ ꯀꯀꯥ kayada nungaina tumlin manase hurendi mikap tholakpada pupugi yumda lerammaroido hey babunga nungaina leuko masu sese horen isugi ne asapot pizau ꯌꯥꯅꯤꯗ ꯀꯀꯥ sese se ꯌꯥꯔꯅꯤꯌꯦ paisalo isugi pibani paisalo ko hurendi yumsi isikchi hauranido isuna pupu haiduna sen songduna sanabado horendagidi uba phanglaroi chattaba yadabanina ningthijana saloko garigado yengdana ningthijana thau ꯅꯥꯎꯕ ꯑꯩꯈꯣꯏ ꯑꯃꯨꯛ ꯆꯠꯂꯨꯈꯤꯒꯦ ꯍꯣꯏ ꯑꯃꯨꯛ ꯑꯩ ꯊꯤꯟꯗꯣꯛꯀꯦ ꯕꯦꯒꯇꯣ ꯑꯩ ꯄꯥꯏꯔꯛꯀꯦ ꯑꯃꯨꯛ onthok laibu khaibadunida ise nangbu lairai pagaduda nacha singi kumai se yengba nungairi bro nangna sengat charamba nungsibagi saktamado ngasidi maset tare ꯂꯨꯍꯣꯡꯕꯩ ꯃꯇꯝꯁꯨ ꯂꯦꯞꯄꯕꯅꯤꯅ ꯅꯨꯡꯁꯤ ꯄꯟꯊꯨꯡꯁꯨ ꯌꯧꯗꯣꯔꯦꯅꯦꯀꯣ ꯌꯧꯗꯣꯔꯦ ꯀꯩꯗꯧꯔꯒꯦ ꯏꯇꯟ ꯇꯟꯕ ꯃꯥꯜꯂꯦ ꯅꯁꯥꯒ ꯉꯝꯗ꯭ꯔꯕꯣ ꯅꯪꯕꯣ ꯀꯩꯁꯨꯝ ꯇꯧꯗꯦꯗ ꯍꯟꯗꯛꯇꯤ ꯀꯩꯒꯨꯝꯕ ꯀꯥꯟꯗ ꯄꯨꯛꯅꯤꯡꯁꯦ ꯌꯥꯝ ꯅꯨꯡꯁꯤꯕ ꯐꯥꯎꯋꯦ ꯀꯩꯒꯤꯅꯣ ꯈꯪꯗꯦ ꯂꯨꯍꯣꯡꯕꯩ ꯃꯇꯝ ꯂꯦꯞꯈꯤꯕꯁꯤꯗ ꯄꯨꯛꯅꯤꯡ ꯅꯨꯡꯁꯤꯔꯛꯄꯗꯤ ꯅꯠꯇꯦꯀꯣ ꯏꯁ ꯌꯥꯝ ꯈꯪꯉꯤꯀꯣ ꯅꯨꯄꯤꯒꯤ ꯃꯄꯣꯛꯁꯦ ꯁꯨꯝ ꯈꯟꯖꯜꯂꯨꯔꯗꯤ ꯅꯨꯡꯁꯤꯗ꯭ꯔꯥ ꯄꯤꯁꯛ ꯄꯤꯛꯂꯤꯉꯩꯗꯒꯤ ꯂꯩꯃꯤꯟꯅꯔꯛꯂꯕ ꯏꯄꯥ ꯅꯨꯡꯁꯤꯔꯕ ꯏꯕꯨꯡ ꯏꯅꯝꯃ ꯑꯗꯨꯒ ꯅꯨꯡꯁꯤꯔꯕ ꯌꯨꯝꯗꯣ ꯊꯥꯗꯣꯛꯂꯝꯂꯒ ꯅꯨꯡꯁꯤꯕ ꯅꯪꯅ ꯍꯦꯜꯂꯦ ꯍꯥꯏꯗꯅ
ꯅꯅꯥꯛꯇ ꯂꯥꯛꯀꯗꯣꯏꯅꯦ ꯑꯗꯨꯒ ꯍꯌꯦꯡꯋꯥꯏ ꯊꯤꯅ ꯍꯦꯛ ꯇꯧꯕꯤꯔꯕ ꯑꯩꯗꯤ ꯌꯥꯔꯣꯏꯗꯕꯅꯤ ꯍꯥꯏꯁꯤꯅꯤ ꯏꯁ ꯊꯤꯅ ꯇꯧꯕ ꯑꯩ 이베마 ꯅꯪꯒꯤ ꯈꯨꯗꯣꯝꯕꯤ ꯇꯣꯡꯉꯣ ꯍꯥꯏꯔꯁꯨꯅꯦ ꯑꯗꯨꯝ ꯇꯣꯡꯖꯔꯒꯦ ꯅꯨꯄꯤ ꯂꯨꯅ ꯇꯧꯕꯩ ꯋꯥꯗꯤꯅꯦ ꯂꯩꯀꯥꯏꯗꯨꯗ ꯑꯙꯥꯃꯨꯔꯥꯟ ꯃꯃꯤꯡ ꯆꯠꯇꯣꯏ ꯄꯣꯠꯅꯤ ꯏꯁ ꯀꯌꯥ ꯃꯥꯅ ꯉꯥꯡꯉꯤꯅꯦ ꯌꯦꯡꯉꯨꯅꯦ ꯂꯤꯂꯤꯆꯥ ꯅꯠꯇ꯭ꯔꯣ ꯃꯥꯅꯦ ꯎꯗꯕ ꯌꯥꯝ ꯀꯨꯏꯔꯦ ꯅꯨꯡꯉꯥꯏꯔꯤꯕꯣ ꯁꯥꯊꯅꯤꯟꯗꯤ ꯀꯃꯥꯏꯅ ꯇꯧꯔꯤꯒꯦ ꯅꯨꯡꯉꯥꯏꯔꯤꯌꯦ ꯑꯗꯨꯗꯤ ꯉꯥꯏꯍꯥꯛ ꯐꯝꯃꯧꯀꯣ ꯑꯩꯈꯣꯏ ꯑꯃꯨꯛ ꯊꯣꯛꯑꯈꯤꯒꯦ ꯅꯃꯥꯟꯅꯕꯤꯔꯣ ꯑꯩꯒꯤ ꯂꯥꯏꯕꯛ ꯊꯤꯕ ꯊꯧꯗꯣꯛꯇꯣ ꯊꯣꯛꯇ꯭ꯔꯤꯉꯩꯒꯤ ꯃꯃꯥꯡꯗ ꯊꯦꯡꯅꯈꯤꯕ ꯏꯃꯥꯟꯅꯕꯤ ꯑꯣꯏꯔꯖꯥꯠꯂꯥ ꯈꯪꯗ꯭ꯔꯦꯗ ꯃꯤꯑꯣꯏꯕꯒꯤ ꯂꯥꯏꯕꯛꯁꯦ ꯍꯌꯦꯡ ꯑꯃꯨꯛ ꯀꯩ ꯊꯣꯛꯑꯒꯕ ꯑꯩꯒꯤ ꯏꯆꯥꯅ ꯈꯪꯗꯕꯗꯒꯤ ꯁꯣꯝꯗ ꯏꯃꯥ ꯍꯥꯏꯅ ꯀꯧꯈ꯭ꯔ ꯃꯥꯜꯂꯦ ꯄꯥꯏꯈꯣꯝꯕ ꯅꯪ ꯉꯥꯛꯇꯪ ꯁꯤꯗ ꯂꯩꯔꯝꯃꯨꯀꯣ ꯑꯩ ꯍꯧꯖꯤꯛ ꯏꯃꯥꯟꯅꯕꯤꯗꯨꯗ ꯀꯔꯤꯒꯨꯝꯕ ꯑꯝꯇ ꯍꯪꯉꯨꯒꯦ ꯂꯤꯆꯥ ꯑꯝꯇ ꯉꯥꯏꯕꯤꯈꯣꯕ ꯂꯤꯂꯤꯆꯥ ꯀꯩꯗꯧꯔꯒꯦ ꯅꯪ ꯑꯩꯕꯨ ꯃꯁꯛ ꯃꯨꯟꯅ ꯈꯪꯕ꯭ꯔꯥ ꯀꯩꯅꯣ ꯅꯪ ꯍꯥꯏꯗꯨꯕꯣ ꯑꯩ ꯀꯩꯗꯧꯕꯩ ꯈꯪꯉꯣꯏꯗꯣꯏꯅꯣ ꯀꯨꯏꯅ ꯆꯍꯤ ꯀꯌꯥ ꯎꯅꯔꯨꯗ꯭ꯔꯁꯨ ꯑꯩꯒꯤ ꯅꯨꯡꯁꯤꯕꯤ ꯇꯥꯕꯨ ꯀꯩꯗꯧꯕꯩ ꯈꯪꯉꯣꯏꯗꯣꯏꯅꯣ ꯑꯩꯒꯤ ꯍꯧꯈ꯭ꯔꯕ ꯇꯥꯡꯀꯛ ꯈꯔꯗꯤ ꯑꯩ ꯅꯤꯡꯁꯤꯡꯕ ꯉꯝꯗ꯭ꯔꯦ ꯑꯩꯒꯤ ꯍꯧꯈ꯭ꯔꯕ ꯄꯨꯟꯁꯤꯒꯤ ꯇꯥꯡꯀꯛꯁꯤꯡꯗꯣ ꯀꯅꯥꯅꯁꯨ ꯑꯩꯉꯣꯟꯗ ꯂꯤꯕꯤꯌꯨ ꯌꯥꯗꯦ ꯅꯪꯅ ꯍꯧꯖꯤꯛ ꯄꯜꯂꯝꯕ ꯁꯥꯔꯊꯅꯤꯜ ꯍꯥꯏꯗꯣ ꯀꯅꯥꯅꯣ ꯃꯥꯒ ꯑꯩꯒ ꯀꯩ ꯃꯔꯤ ꯊꯣꯛꯅꯒꯦ ꯅꯪꯅ ꯈꯪꯉꯗꯤ ꯑꯝꯇ ꯍꯥꯏꯕꯤꯌꯨꯕ ꯅꯪꯒ ꯁꯥꯊꯅꯤꯟꯒ ꯄꯨꯟꯅ ꯂꯩꯃꯤꯟꯅꯗ꯭ꯔꯕꯣ ꯍꯥꯏꯁꯤꯕꯣ ꯃꯥꯕꯨ ꯑꯩꯒꯤ ꯀꯅꯥꯅꯣ ꯀꯩ ꯃꯔꯝꯒꯤ ꯃꯥꯒ ꯑꯩꯒ ꯄꯨꯟꯅ ꯂꯩꯃꯤꯟꯅꯗꯣꯏꯅꯣ ꯑꯩ ꯌꯥꯝ ꯆꯤꯡꯅꯔꯛꯑꯦ ꯃꯌꯦꯛ ꯁꯦꯡꯅ ꯑꯝꯇ ꯍꯥꯏꯕꯤꯌꯨꯕ ꯃꯥꯕꯨ ꯑꯩꯒꯤ ꯀꯅꯥꯅꯣ ꯅꯪ ꯁꯥꯊꯅꯤꯟ ꯅꯤꯡꯁꯤꯡꯕ ꯉꯝꯗ꯭ꯔꯕꯣꯔꯦ ꯃꯍꯥꯛꯇꯣ ꯅꯪꯒꯤ ꯂꯤꯂꯤꯆꯥ ꯀꯩꯒꯤꯅꯣ ꯀꯧꯕ ꯇꯥꯗꯉꯩ ꯆꯠꯈ꯭ꯔꯤꯗꯨꯕꯣ ꯋꯥꯔꯤ ꯁꯥꯟꯅ ꯂꯣꯏꯔꯕ ꯑꯗꯣ ꯍꯧꯖꯤꯛ ꯌꯨꯝꯗ ꯈꯤꯇ ꯊꯨꯅ ꯍꯟꯗ ꯌꯥꯗ꯭ꯔꯦ ꯑꯩꯈꯣꯏ ꯄꯥꯕꯨꯡꯗꯣ ꯃꯥꯒꯤ ꯁꯣꯔ ꯋꯥꯕꯤꯗꯣ ꯑꯃꯨꯛ ꯍꯧꯔꯛꯑꯦꯅ ꯏꯃꯥꯅ ꯀꯣꯜ ꯇꯧꯔꯛꯑꯝꯃꯦ ꯑꯩꯒꯤ ꯃꯤꯡ ꯄꯥꯏꯈꯣꯝꯕ ꯂꯤꯂꯤꯆꯥꯒꯤꯅ ꯕꯣꯏꯐ꯭ꯔꯦꯟꯅꯦ ꯑꯣ ꯑꯩꯒꯤꯅ ꯑꯩꯈꯣꯏꯁꯦ ꯉꯁꯤ ꯈꯤꯇꯪ ꯊꯨꯔꯦ ꯌꯨꯝꯂꯣꯝꯗꯒꯤ ꯑꯔꯨꯕ ꯄꯥꯎ ꯑꯃꯁꯨ ꯂꯥꯛꯄ ꯋꯥꯔꯧ ꯌꯥꯗꯦꯀꯣ ꯀꯩꯁꯨ ꯀꯥꯏꯗꯤꯌꯦ ꯂꯤꯂꯤꯆꯥ ꯑꯗꯨꯗꯤ ꯑꯩꯁꯨ ꯑꯃꯨꯛ ꯆꯠꯂꯨꯈꯤꯒꯦ ꯀꯣꯟꯅ ꯐꯖꯅ ꯑꯃꯨꯛ ꯊꯦꯡꯅꯔꯁꯤꯀꯣ ꯍꯣꯏ ꯑꯗꯨꯗꯤ ꯑꯩꯈꯣꯏꯁꯨ ꯆꯠꯂꯁꯤꯗꯅ ꯂꯥꯛꯑꯣ ꯃꯆꯥ ꯁꯦ ꯆꯥꯅꯤꯡꯗꯦ ꯈꯤꯇꯪꯁꯨ ꯆꯥꯁꯤꯁꯦ ꯆꯥꯛꯁꯦ ꯆꯥꯗ꯭ꯔꯗꯤ ꯅꯪ ꯅꯁꯥꯗꯣ ꯂꯣꯏ ꯁꯣꯛꯑꯅꯤꯌꯦ 소리소리저는 바붕대 마마 봉두샤디 아디 마마는 시 마마이면 나자닝이 ꯃꯆꯥ ꯄꯥꯕꯨꯡꯕꯨ ꯁꯥꯎꯍꯟꯒꯅꯨ ꯁꯦ ꯆꯥꯛꯁꯤ ꯈꯤꯇꯪ ꯆꯥꯎꯁꯦ ꯁꯦ 짜링데 바붕 마마이면 나잘세 마마가 코도 거기 레미나주이노 ꯃꯆꯥ ꯁꯦ ꯅꯪ ꯑꯗꯨꯃꯥꯏꯅ ꯅꯤꯡꯉꯥꯏ ꯇꯧꯅꯨꯁꯦ ꯄꯥꯕꯨꯡ ꯅꯨꯡꯉꯥꯏꯇꯦꯕ 마마기 와리 리비저디 이디 짜로이 ꯃꯃꯥꯒꯤ ꯋꯥꯔꯤ ꯅꯠꯇꯕꯅꯤ ꯑꯇꯣꯞꯄ ꯋꯥꯔꯤ ꯑꯃ ꯍꯥꯏ ꯄꯥꯕꯨꯡ ꯂꯤꯒꯦ ꯁꯦ ꯈꯤꯇꯪ ꯆꯥꯎꯁꯦ ꯆꯥꯛꯁꯦ ꯑꯗꯨꯗꯤ ꯃꯃꯥꯒꯤ ꯋꯥꯔꯤ ꯂꯤꯔꯗꯤ ꯅꯪ ꯆꯥꯛꯁꯦ ꯆꯥꯒꯗ꯭ꯔꯥ
ꯃꯇꯝ ꯄꯨꯝꯕꯒꯤ ꯑꯣꯏꯅ ꯑꯩꯒꯤ ꯆꯥꯗꯒꯤ ꯂꯥꯞꯅ ꯂꯩꯕꯤꯌꯨ ꯎꯗꯕ ꯌꯥꯝ ꯀꯨꯏꯔꯦ ꯅꯨꯡꯉꯥꯏꯔꯤꯕꯣ ꯁꯥꯊ꯭ꯔꯅꯤꯡꯗꯤ ꯀꯃꯥꯏꯅ ꯇꯧꯔꯤꯒꯦ Miss Lisa, ꯀꯩꯗꯧꯔꯒꯦ? ꯃꯤꯁꯁꯤꯗ ꯍꯤꯌꯥꯏꯉꯥꯟꯕꯤꯅ ꯑꯉꯥꯡ ꯅꯨꯄꯤ ꯃꯆꯥ ꯑꯃ ꯌꯥꯎꯕꯅꯦ. ꯑꯗꯨ ꯂꯥꯛꯄ꯭ꯔꯥꯅ ꯁꯨꯝ ꯌꯦꯡꯉꯝꯕꯅꯦ. ꯑꯣ, ꯃꯥꯗꯤ ꯅꯨꯃꯤꯠ 5ꯅꯤ 6ꯅꯤꯃꯨꯛ ꯁꯨꯔꯦ ꯁ꯭ꯀꯨꯜ ꯂꯥꯛꯇꯕ. ꯃꯦꯝ ꯍꯣꯏꯒꯤ ꯑꯉꯥꯡ ꯑꯣꯏꯔꯕꯣ? ꯅꯠꯇꯦꯗ ꯃꯤꯁ. ꯃꯦꯝ ꯆꯪꯖꯔꯛꯀꯦ. ꯌꯥꯅꯤ ꯃꯦꯝ, ꯆꯪꯕꯤꯔꯣ ꯌꯥꯅꯤ. ꯀꯔꯤ ꯇꯥꯟꯅꯁꯤꯒꯦ ꯃꯦꯝ? ꯃꯦꯝ, ꯅꯁꯔꯤꯗ ꯍꯤꯌꯥꯏꯉꯥꯟꯕꯤꯅ ꯑꯉꯥꯡ ꯃꯆꯥ ꯑꯃ ꯌꯥꯎꯕꯗꯣ. ꯃꯥꯒꯤ ꯗꯣꯀꯨꯃꯦꯟꯠꯁꯤꯡꯗꯣ ꯑꯝꯇ ꯌꯦꯡꯖꯒꯦ ꯌꯥꯒꯗ꯭ꯔꯥ? ꯀꯩꯗꯧꯕ ꯌꯥꯎꯔꯒꯦ ꯃꯦꯝ? ꯀꯩꯁꯨ ꯇꯧꯗꯦꯗ ꯃꯦꯝ. ꯁꯨꯝ ꯀꯔꯤꯒꯨꯝꯕ ꯈꯔ ꯈꯪꯖꯒꯦꯅ ꯇꯧꯕꯅꯤ. ꯍꯣꯏ, ꯌꯥꯅꯤ ꯌꯥꯅꯤ. ꯍꯜꯂꯣ ꯇꯣꯝꯕ. ꯅꯔꯁꯔꯤꯗ ꯍꯤꯌꯥꯏꯉꯥꯟꯕꯤꯅ ꯅꯨꯄꯤ ꯃꯆꯥ ꯑꯃ ꯌꯥꯎꯕꯗꯣ ꯃꯥꯒꯤ ꯐꯥꯏꯜꯗꯣ ꯑꯝꯇ ꯄꯨꯔꯛꯑꯣ. ꯉꯥꯏꯍꯥꯛꯇꯪ ꯉꯥꯏꯃꯤꯟꯅꯔꯁꯤꯀꯣ ꯃꯦꯝ. ꯍꯣꯏ ꯃꯦꯝ. ꯃꯦꯝ ꯑꯝ ꯆꯪꯖꯔꯛꯀꯦ. ꯐꯥꯏꯜꯁꯤꯡꯗꯣ ꯂꯣꯏꯅ ꯁꯨꯅ ꯄꯨꯔꯛꯑꯕꯣ? ꯍꯣꯏ ꯃꯦꯝ. ꯑꯉꯥꯡꯁꯤꯗꯤ ꯁ꯭ꯀꯨꯜꯗ ꯇꯝꯗ꯭ꯔ ꯃꯥꯜꯂꯦ. ꯐꯥꯏꯜꯗꯣ ꯇ꯭ꯔꯥꯟꯁꯐꯔꯒꯤꯗ ꯂꯩꯔꯝꯃꯦ ꯃꯦꯝ. ꯐꯥꯏꯜꯗꯣ ꯅꯣꯏ ꯃꯦꯝ ꯂꯤꯂꯤꯁꯥꯗ ꯄꯤꯌꯨ. Hello, Mama. ꯑꯩꯈꯣꯏ ꯃꯆꯥꯁꯤꯡ ꯑꯁꯤꯗꯤ ꯋꯥꯈꯜ ꯌꯥꯝ ꯅꯨꯡꯉꯥꯏ ꯃꯥꯜꯂꯤꯗ. ꯗ꯭ꯔꯦꯁꯀꯁꯦ ꯑꯍꯟꯕ ꯈꯜꯂꯝꯃꯗꯅ. Pabung, si Anise karamine han phasai. ꯄꯤꯡꯛ. ꯄꯤꯡꯛꯅꯦꯅ ꯐꯖꯩ. Pink. Okay. ꯃꯆꯥ. ꯑꯩꯈꯣꯏ ꯁꯤꯗ ꯂꯩꯔꯗꯤ ꯅꯉꯣꯟꯗ ꯀꯅꯥꯅ ꯍꯥꯏꯕ? ꯃꯆꯥꯅ. ꯑꯩ ꯃꯪꯗꯁꯨ ꯇꯥꯏꯕꯪꯗꯁꯨ ꯃꯆꯥꯕꯨ ꯑꯗꯨꯝ ꯎꯗꯨꯅ ꯂꯩꯔꯦ. ꯃꯆꯥꯒꯤ ꯏꯃꯥ ꯍꯥꯏꯅ ꯀꯧꯕ ꯈꯣꯟꯖꯦꯜꯁꯤꯅ ꯑꯩꯒꯤ ꯅꯥꯀꯣꯡꯁꯤꯗ ꯅꯤꯟꯗꯨꯅ ꯂꯩꯔꯦ. ꯑꯩ ꯇꯧꯐꯝ ꯈꯪꯗ꯭ꯔꯦ. ꯑꯗꯨꯅ ꯃꯆꯥꯅ ꯑꯩꯉꯣꯟꯗ ꯏꯃꯥ ꯍꯥꯏꯅ ꯀꯧꯕꯒꯤ ꯃꯔꯝꯗꯣ ꯑꯩ ꯇꯥꯃꯣꯗꯒꯤ ꯈꯪꯕ ꯂꯥꯛꯄꯅꯤ. ꯃꯆꯥꯒꯤ ꯑꯄꯣꯛꯄꯤ ꯃꯃꯥꯒꯤ ꯋꯥꯔꯤꯗꯣ ꯑꯩ ꯇꯥꯕ ꯄꯥꯝꯃꯦ. ꯃꯗꯨꯗꯤ ꯑꯩꯒꯤ ꯄꯔꯁꯅꯦꯜꯅꯤ. ꯑꯩ ꯋꯥꯔꯤꯗꯣ ꯀꯅꯥꯗꯁꯨ ꯂꯤꯕ ꯄꯥꯝꯗꯦ. ꯇꯥꯃꯣ, ꯑꯩꯉꯣꯟꯗ ꯋꯥ ꯂꯣꯠꯄꯤꯒꯅꯨ. ꯀꯔꯤꯒꯨꯝꯕ ꯇꯥꯃꯣꯅ ꯋꯥꯔꯤꯗꯣ ꯂꯤꯗꯕ ꯇꯥꯔꯕꯗꯤ ꯑꯩ ꯌꯨꯝꯁꯤꯗꯒꯤ ꯍꯜꯂꯣ.
이문도 장치. 그놈 당제게봐. 시다 스쿨기 bomba 카이브기 사트 부컬릭기도. 아솜다 가비로. 리사. 리사. Sir, amta tabsabiyo. Anaba ate shuloy pakhanarni. Hauji operation gi ama engine gi bane. Adura amta yengbiyo. 서탄엘. Sir. 꼭두리 잉어 강아리. 까이디 그만 쇼이노. 시라이사. 안강신데 계속 두고 떠담 나트라. 안강게 그럼 와트 레이크게사. 다들 때부디 그 슈트도 떠들 사. 사드리 아마각디 기타 피범 루부더기 오퍼레이션 런던 천키. 코이숭아리 맵시니 사. 항드레. 그리데 사나. 코스클리시 따리베시. Sir. 사티도기 마밍디. 리자 하부 얼마래 사. 리자. 사. 리자. 사. Sir. 리자 마장게사. 아무 말기 작다도 마양 기름이니사. 아이고 다로사. 아이고 장게사. 사탄엘 북링도 엄다 받아오세. 리자시보 코셔 까이 메이 토나 베베게. 아이고 와이프니사. 토이는 숨 좌디분데 사. 같이 떨어야 돼. Doctor, 비싱이 비범도. Kashung sha theningai oidre. Ngahak lerga inthora ani. Thank you, doctor. Thank you. Doctor gi room dam talak piyo ba? Hoi hoi. Doctor, anh tự chẳng cái. O changbiro. Sida pambio. Doctor, ai li chao cái lạc bật đi. Liljagi kanai bidoino. Mayama gum oi bidoya. Lisa se ai wife ne doctor. O yam phare dudi. Ayona confuse learn ba maso kuchai. Kai matang yu bano doctor. Lisa di ku thu dok pator ha badai ne. Hoi, kashu thoina ning sha theningai oidre. Adubu ko to phibam luna sokibana. Aduga I yamna chakibana maram oiraga. Kitang chakshan ba amadi darka tai. Hoi. Angang yaubadi kitang aphaba oir. Phagatpada matang khara di changani. Wafam se ai gyan ta bangam jare doctor. Angang yaw ba yaw da ba haisibu Lisa sibu kai dorage doctor. Som kemda khangmi driba. Ai gyan ta bangam jare doctor. Chingna dane tai biu. Lisa sibu kai dorage. Lily jase pregnant oir. Thani muk pharmani. Som kemda khangmi dabra. Lily jase pregnant oir. Thani muk makum pharmani na khale. Som kemda khangmi dabra. Hausi oiriba mama gi fibam sida. Angang yarabadi mama su macha su akai balakani. Aduna angang si abortion document tani. Nangbu ay musibo kem powder ba.
ꯑꯩ ꯌꯥꯝ ꯃꯨꯛꯃꯨꯗꯕꯗ ꯌꯥꯝ ꯋꯥꯒꯗꯕ ꯃꯥꯜꯂꯦ ꯌꯥꯝꯕꯣ ꯑꯩ ꯆꯠꯂꯔꯣꯏꯒꯦ ꯂꯤꯂꯤꯆꯥ ꯌꯥꯝꯕꯨꯡꯅ ꯍꯧꯖꯤꯛ ꯇꯧꯒꯗꯕꯁꯤꯕꯨ ꯀꯔꯤꯅꯣ ꯑꯁꯨꯛ ꯁꯥꯡꯕ ꯃꯇꯝꯁꯦ ꯅꯪꯗꯤ ꯑꯋꯥꯕꯁꯤꯡꯁꯦ ꯈꯪꯖꯤꯟꯗꯨꯅ ꯌꯥꯝꯕꯨꯡꯕꯨ ꯂꯥꯛꯄ ꯉꯥꯏꯔꯝꯃꯤꯕ ꯑꯣꯏꯔꯦꯀꯣ ꯇꯥꯏꯕꯪ ꯐꯥꯎꯗ꯭ꯔꯤꯕ ꯅꯋꯥ ꯄꯥꯕꯨꯡꯅ ꯅꯪꯕꯨ ꯃꯆꯥ ꯍꯥꯏꯅ ꯃꯤꯡꯊꯣꯟꯈꯤ ꯇꯥꯏꯕꯪ ꯀꯨꯝꯍꯩ ꯌꯥꯎꯍꯟꯗꯦ ꯇꯥꯏꯕꯪ ꯂꯤꯂꯥ ꯁꯥꯟꯅꯍꯟꯗꯦ ꯍꯥꯏꯗꯨꯅ ꯅꯪ ꯄꯥꯕꯨꯡꯕꯨ ꯋꯥꯔꯧꯒꯅꯨꯀꯣ ngasi ꯏꯆꯥꯒꯤ ꯀꯠꯊꯣꯛꯄ ꯑꯁꯤꯅ ꯃꯃꯥ ꯃꯄꯥꯒꯤ ꯂꯃꯟ ꯆꯤꯡꯕ ꯍꯥꯏꯕꯗꯣ ꯑꯣꯏꯖꯔꯣꯀꯣ ꯀꯩ ꯄ꯭ꯔꯣꯕ꯭ꯂꯦꯝ ꯂꯩꯕꯤꯒꯦ ꯁꯥꯔ ꯀꯩꯁꯨ ꯊꯤꯗꯣꯛꯄ ꯌꯥꯎꯗꯦꯗ ꯁꯤꯁꯇꯔ ꯊꯣꯏꯅ ꯍꯦꯟꯅ ꯅꯨꯡꯉꯥꯏꯇꯕꯁꯨ ꯈꯟꯕꯤꯔꯨꯅꯨꯗ ꯑꯩꯈꯣꯏꯅ ꯐꯅꯕ ꯂꯥꯌꯦꯡꯗꯣꯏꯅꯦ ꯑꯩꯈꯣꯏ ꯃꯌꯥꯝ ꯂꯩꯁꯤꯗꯤ ꯍꯣꯏ ꯁꯤꯁꯇꯔ ꯑꯗꯣ ꯁꯤꯁꯇꯔ ꯍꯥꯏꯕꯤꯌꯨ ꯔꯤꯀ꯭ꯋꯦꯁ ꯑꯝꯇ ꯇꯧꯖꯒꯦ ꯌꯥꯒꯗ꯭ꯔꯥ ꯀꯩ ꯃꯇꯥꯡꯒꯤ ꯑꯣꯏꯔꯕꯅꯣ ꯍꯦꯛꯇ ꯍꯥꯏꯕꯤꯌꯨ ꯄꯦꯁꯦꯟꯁꯦ ꯉꯁꯤꯒꯤ ꯁ꯭ꯀꯨꯜꯒꯤ ꯕꯣꯝ ꯄꯣꯈꯥꯏꯕꯗꯨꯗ ꯁꯣꯛꯄꯅꯤ ꯈꯪꯉꯦ ꯉꯁꯥꯏ ꯌꯨꯝꯗꯒꯤ ꯍꯥꯊꯨ ꯍꯥꯊꯨ ꯂꯥꯛꯄꯗ ꯐꯣꯟꯁꯨ ꯌꯨꯝꯗ ꯂꯣꯏ ꯂꯩꯍꯧꯔꯦ ꯌꯨꯝꯒꯤ ꯃꯤꯑꯣꯏꯁꯤꯡꯒꯤ ꯅꯝꯕꯔꯁꯨ ꯈꯪꯗꯕꯅꯤꯅ ꯄꯥꯎ ꯐꯥꯎꯅꯕ ꯑꯝꯇ ꯉꯝꯗ꯭ꯔꯦ ꯌꯥꯔꯒꯗꯤ ꯁꯤꯁꯇꯔꯅ ꯄꯦꯁꯦꯟꯁꯦ ꯉꯥꯛꯇꯪ ꯁꯦꯟꯅꯕꯤꯔꯝꯕ ꯌꯥꯒꯗ꯭ꯔꯥ ꯑꯩ ꯌꯨꯝꯗ ꯄꯥꯎ ꯑꯝꯇ ꯄꯤꯖꯔꯨꯒꯦ ꯑꯣ ꯑꯗꯨꯒꯤ ꯑꯣꯏꯔꯦ ꯄꯦꯁꯦꯟꯕꯨ ꯁꯣꯏꯗ ꯉꯥꯝꯗꯅꯕ ꯁꯦꯟꯅꯕ ꯍꯥꯏꯕꯁꯦ ꯑꯩꯈꯣꯏꯒꯤ ꯏꯊꯧꯅꯤ ꯌꯥꯅꯤ ꯌꯧꯕꯤꯔꯣ ꯊꯦꯡꯛ ꯌꯨ ꯁꯤꯁꯇꯔ ꯃꯣꯁ ꯋꯦꯜꯀꯝ ꯂꯤꯂꯤꯆꯥ ꯅꯪ ꯉꯥꯏꯍꯥꯛ ꯃꯣꯏ ꯁꯤꯁꯇꯔꯁꯤꯒ ꯂꯩꯃꯤꯟꯅꯔꯝꯃꯨꯀꯣ ꯌꯥꯝꯕꯨꯡ ꯏꯝꯐꯥꯜꯗ ꯆꯠꯂꯨꯒꯦ ꯅꯦꯁꯤꯗꯣ ꯌꯨꯝꯗ ꯄꯥꯈꯠꯂꯝꯃꯅꯤꯕ ꯅꯦꯁꯤꯗ ꯄꯥꯎ ꯇꯝꯃꯒꯅꯦ ꯌꯥꯝꯕꯨꯡ ꯌꯥꯝ ꯊꯨꯅ ꯑꯃꯨꯛ ꯅꯪꯒꯤ ꯅꯥꯛꯇ ꯂꯥꯛꯀꯦ ꯄꯣꯊꯥꯔꯝꯃꯨꯀꯣ 네시 네시 BP 스톱니 호스탄 여보가 독도는 놈이 알아 해 네시 나이고 알아보라 잘났다기 미급두다 그리게 뭐 얘기한다고 나이나 아이고 소리는 말아보라니 세 네시 나이나 가면서 그 말하더라 세 고마워 그리게 또 일라이나 하이 릴리짜나 나가 네시디 하이나가보다 아이 가리 보고 비와이면 네시 세 어글로 네시 어글로 너무 릴리짜 문학도 쓰는 게 하는 것도 아니네 세 어글로 네시 세 릴리짜 문학 잘랐어 잘랐어 어글로 세 릴리짜 문학도 잘랐어 네시
Ngasi nachagi lambi punamak mamsinkre aina ngang nawa oiringai ngisigi natambakta chena chungna sanakibado ngasidi nahongnanga ningsing nungsikhredako nisi mapoksimagidi amuk hana uba phangnaru mathang mapok haibaduna leiramlabadi nangbu aigi ima oina phangjageko Nachabu, nakon birak pagi lamandi, mapok simagi tuhan na lehorani. Mapu magi lekolda, ingit ina pothar ko nesi. 나바이 호이즈네 릴리사기 만학다 호스피탈에 sakhrabani ngasi no musimadi hospital na dum lecture asani miron ga leitre khangdre kari da sa no ngasi thoklibase mang samane adubu thanen mioi ba khuding makse kana su hingdun laigadaban nate ahala kon gi wani Masinine, taibong kumay hairibasa. Taibong mapugi lila ang aktani. Nang suna, puning do karapataw. Lay kidraba mahakti. Taibong mapugi manakta. Awa ba pumna magkawdo na. Nungay ba pandoon loom karabani. Aduna, lay hori ba singa sigitong giyay fanabagidama kan bataban hini. Hello, ibai. Ha? Kay noy siya ba? Lilicha ba? Ayam tulak nam tawjarag ibai. Hey, kay dawragen he. Kari hay no. Kaka, yung sila ngak tang libiram. Lilicha do hanaga manda mong mutaw kara tawre hay. Ay hospital ngak ta chalukhi kaka. Kay no hay siya ba? Yamung ni. Nang yamung bukang draba. Lilicha, nang yamung nalak narira. Ha? Sikum mo. Kang na, nang yamung bukang nalak narira. Ha? Sikum mo. Daniel, am tapat ako. Doktor, magis ko dalak ni. May bukaw kiber. Lilicha. Daniel, nawa ka lang kanjala ba mal. Am tapat ako se. Pesin party kay mapanam to thokpiyo. Akoy kupnam tayeng sige. Mapana ngak talay biyo. Doktor, mabu kishu sa doon bigano. Daniel, ay best level da. Lili chabo pa na malayang gani. Let's hope for the best. Lo, mapantos lo. Lili chase. How kraba pun sige tangka kharadi maning simangamdre. Adubu, thoy na pakhaninga oide. Matangi matuin na sumtap na tanang singakani. Kasyu khalunu da. Doktor, pagalakpada matam di kiyam ko changani. Matam di khara changani. Adubu, chap chana simuk changni habari akoy so habangamde. Adubu, nungay ba pa ama hairagadi. Lili changa una bayarani. No need for abortion. Asing mero doktor. Asing bane, mamagi haksang se kang khalaaban nina. Angaw na bada kasyu kay baler. Doktor nungay sila doktor. Thank you doktor. Thank you. Adubu ay nahajaga dabadi. Angang se matokaram na oirak nino haipase
ꯃꯥ ꯃꯁꯥꯗꯤ ꯅꯤꯡꯁꯤꯡꯕ ꯉꯝꯗ꯭ꯔꯦ ꯃꯇꯝꯗꯨꯒꯤ ꯇꯥꯡꯀꯛꯁꯤꯡꯗꯣ ꯃꯥ ꯅꯤꯡꯁꯤꯡꯕ ꯉꯝꯗ꯭ꯔꯦ ꯃꯔꯝ ꯑꯁꯤꯅ ꯃꯉꯣꯟꯗ ꯄꯥꯈꯠꯄ ꯑꯀꯤꯕ ꯀꯌꯥ ꯑꯃꯗꯤ ꯐꯥꯎꯔꯛꯄ ꯌꯥꯏ ꯑꯗꯨꯕꯨ ꯄꯦꯁꯦꯟꯒꯤ ꯄꯥꯔꯇꯤꯅ ꯈꯤꯇꯪ ꯀꯨꯞꯅ ꯁꯦꯟꯅꯕꯤꯔꯒ ꯄꯨꯛꯅꯤꯡ ꯐꯥꯊꯅꯕ ꯍꯣꯠꯅꯕꯤꯌꯨ ꯍꯣꯏ ꯗꯣꯛꯇꯔ ꯑꯩꯈꯣꯏꯅ ꯃꯉꯣꯟꯗ ꯋꯥꯔꯤ ꯂꯤꯗꯨꯅ ꯈꯪꯍꯜꯂꯕꯁꯨ ꯃꯉꯣꯟꯗꯗꯤ ꯏꯅꯧ ꯅꯧꯕ ꯑꯃꯨꯛꯇ ꯊꯣꯛꯈꯤꯗ꯭ꯔꯤꯕ ꯊꯧꯗꯣꯛ ꯑꯃꯒꯨꯝ ꯐꯥꯎꯒꯗꯧꯔꯤꯕꯅꯤ खितंग चेक्सिन्ना सेनाबीबा तारे ꯍꯣꯏ ꯗꯣꯛꯇꯔ ꯁꯦꯟꯅꯖꯒꯦ ꯍꯣꯏ ꯗꯣꯛꯇꯔ ꯑꯁꯨꯛ ꯇꯝꯊꯤꯕ ꯑꯁꯨꯛ ꯋꯥꯕ ꯆꯩꯅꯥ ꯄꯤꯕ ꯃꯪꯗ ꯐꯥꯎꯕ ꯊꯣꯛꯅꯤꯡꯗꯕ ꯊꯧꯗꯣꯛꯁꯤꯅ ꯇꯥꯏꯕꯪꯗ ꯊꯣꯛꯅꯔꯦ ꯍꯦꯂꯥꯏ ꯅꯪꯅ ꯁꯥꯟꯅꯔꯤꯕ ꯀꯨꯝꯍꯩꯁꯤꯕꯨ ꯀꯔꯤꯅꯣ ꯐꯠꯇꯦ ꯅꯪ ꯌꯥꯝ ꯐꯠꯇꯦ ꯕꯨꯡꯉꯣ ꯅꯪꯁꯨ ꯅꯅꯦꯁꯤꯒꯤ ꯃꯊꯧ ꯃꯉꯝꯗꯣ ꯆꯦꯡꯅ ꯄꯥꯡꯊꯣꯛꯎ ꯃꯤꯔꯣꯜꯒ ꯂꯩꯇꯕꯒ ꯅꯪꯁꯨ ꯌꯥꯝ ꯋꯥꯔꯅꯤ ꯃꯇꯝ ꯈꯔꯗꯤ ꯏꯄꯥꯒ ꯅꯕꯥꯏꯒꯅꯅꯦ ꯍꯣꯁꯄꯤꯇꯥꯜꯁꯤ ꯂꯩꯔꯒꯦ ꯀꯞꯀꯅꯨ ꯅꯨꯄꯥꯅ ꯃꯔꯝꯅ ꯀꯞꯄ ꯍꯧꯅꯕ꯭ꯔꯣ ꯃꯤꯑꯣꯏꯕ ꯑꯩꯈꯣꯏꯁꯦ ꯍꯦꯛ ꯄꯣꯛꯄꯒ 시비기 ꯂꯃꯟ ꯇꯣꯜꯂꯕꯅꯤ ꯑꯍꯜꯂꯛꯄꯒꯤ ꯋꯥꯇꯅꯤ ꯄꯨꯝꯅꯃꯛ ꯑꯩꯈꯣꯏ ꯂꯣꯏꯅꯃꯛ ꯑꯁꯤ ꯂꯝꯗꯝꯗꯨꯗ ꯅꯣꯡꯃꯗꯤ ꯁꯣꯏꯗꯅ ꯆꯠꯀꯗꯧꯔꯤꯕꯅꯤ 이네 딸라니다가 짜 아니다가 로게 바보 하이 깨더래 봄 복하일러 무드나 빠우지에도 런싱 도래 바보 सिस्टर बेड नंबर 7 की पेशेंट दुबु कदम लेग्रगे बेड नंबर 7 गिदी डिस्चार्ज तौगिबा नुमित हुमनी मुक सुरबने हाँ कइनो सिबो डिस्चार्ज तौग्रबने बबो बाय ꯅꯪ ꯂꯥꯛꯄꯕꯨ ꯀꯩ ꯍꯥꯏꯅꯤꯡꯒꯦ ꯑꯩꯗꯤ ꯈꯪꯗꯕꯅꯤꯅ ꯍꯣꯁꯄꯤꯇꯥꯜꯗ ꯑꯃꯨꯛ ꯆꯠꯂꯨꯔꯦ ꯗꯣꯛꯇꯔꯅ ꯗꯤꯁꯆꯥꯔꯖ ꯇꯧꯈ꯭ꯔꯦ ꯍꯥꯏꯔꯛꯄꯗꯨꯗꯒꯤ ꯑꯩ ꯁꯤꯗ ꯑꯃꯨꯛ ꯂꯥꯛꯏꯅꯤ ꯑꯗꯣ ꯏꯕꯥꯏ ꯂꯤꯂꯤꯆꯥꯗꯣ ꯑꯩ ꯉꯁꯤ ꯄꯨꯖꯈ꯭ꯔꯒꯦ ꯃꯥꯌꯨꯝꯁꯤ ꯂꯩꯇꯦ ꯀꯩꯅꯣ ꯍꯥꯏꯁꯤꯕꯣ ꯗꯣꯛꯇꯔꯅꯗꯤ ꯌꯨꯝꯗ ꯄꯨꯊꯈ꯭ꯔꯦꯅ ꯍꯥꯏꯔꯤꯅ ꯊꯥꯅꯤꯟ ꯃꯤꯆꯪ ꯁꯪ ꯂꯩꯖꯗꯕ ꯑꯩꯈꯣꯏꯁꯨ ꯊꯃꯣꯏ ꯄꯥꯜꯂꯤ ꯃꯤꯅꯨꯡꯁꯤ ꯈꯪꯉꯦ ꯍꯨꯏꯌꯣꯡꯗꯣꯡ ꯐꯥꯎꯕ ꯂꯩꯃꯤꯟꯅꯔꯗꯤ ꯅꯨꯡꯁꯤꯅꯩ ꯍꯥꯏꯅꯔꯤꯕꯅꯤ ꯑꯗꯨꯕꯨ ꯅꯣꯏ ꯏꯃꯨꯡꯅ ꯑꯩꯒꯤ ꯆꯟꯗꯤ ꯌꯦꯡꯉꯤ ꯃꯤꯠꯌꯦꯡꯁꯦ
ꯑꯩ ꯇꯁꯦꯡꯅ ꯉꯛꯇꯕ ꯉꯝꯗꯦ ꯀꯩꯅꯣ ꯏꯕꯥꯏꯅ ꯍꯥꯏꯕꯤꯔꯤꯗꯨꯕꯣ ꯑꯩ ꯒ꯭ꯌꯥꯟ ꯇꯥꯕ ꯉꯝꯖꯗ꯭ꯔꯦ ꯑꯩꯈꯣꯏ ꯃꯈꯥ ꯇꯥꯅ ꯅꯣꯏꯒ ꯉꯥꯏꯁꯦꯟ ꯑꯣꯏꯕ ꯄꯥꯝꯗ꯭ꯔꯦ ꯏꯆꯟꯅꯨꯄꯤꯁꯦ ꯃꯊꯟꯇꯅꯤ ꯅꯨꯃꯤꯠꯊꯥ ꯌꯦꯡꯕꯒꯨꯝ ꯌꯦꯡꯖꯔꯤꯕ ꯇꯨꯡꯗ ꯂꯥꯛꯀꯗꯕ ꯈꯨꯗꯣꯡꯊꯤꯕ ꯀꯌꯥ ꯅꯪꯗ꯭ꯔꯤꯉꯩꯗ ꯅꯣꯏꯅꯤ ꯂꯥꯞꯊꯣꯛꯅꯔꯣ ꯐꯥꯒꯤ ꯇꯧꯕꯤꯟꯗꯦ ꯏꯕꯥꯏ ꯇꯥꯕ ꯅꯨꯡꯉꯥꯏꯇꯦ ꯑꯩ ꯅꯕꯥꯏꯅ ꯍꯥꯏꯗꯣ ꯑꯁꯦꯡꯕꯅꯤ ꯅꯪ ꯅꯌꯨꯝ ꯍꯜꯂꯒꯅꯦ ꯗꯤꯚꯣꯔꯁ ꯇꯧꯅꯕ ꯁꯦꯝ ꯁꯥꯔꯨꯆꯣ ꯀꯩꯅꯣ ꯉꯁꯤ ꯄꯥꯕꯨꯡꯒꯤ ꯏꯕꯥꯏꯒꯤꯅ ꯑꯩꯉꯣꯟꯗ ꯇꯥꯛꯄꯤꯔꯤꯕ ꯋꯥꯐꯝꯁꯤꯕꯣ ꯑꯩ ꯋꯥꯈꯜ ꯇꯥꯕ ꯉꯝꯖꯗ꯭ꯔꯦ ꯃꯌꯦꯛ ꯁꯦꯡꯅ ꯍꯥꯏꯕꯤꯌꯨ ꯄꯥꯕꯨꯡ ꯑꯩꯅ ꯀꯔꯤ ꯁꯣꯏꯈꯤꯕꯒꯤꯅꯣ ꯄꯥꯕꯨꯡ ꯍꯣꯏꯅ ꯑꯁꯨꯛ ꯋꯥꯔꯧꯅ ꯂꯩꯔꯝꯃꯤꯁꯤꯕꯣ ꯑꯩ ꯕꯣꯝꯗꯣ ꯀꯅꯥ ꯄꯣꯈꯥꯏꯕꯅꯣ ꯎꯅ ꯈꯪꯅ ꯈꯪꯁꯟꯅꯗ 우ꯁꯟꯅꯗ ꯂꯩꯗꯣ ꯅꯪꯁꯨ ꯍꯤꯔꯝꯁꯤ ꯌꯥꯎꯔꯝꯒꯅꯤ ꯅꯈꯣꯏꯒꯤ ꯃꯥꯟꯅꯔꯒ ꯑꯩꯒꯤ ꯏꯆꯥꯅꯨꯄꯤꯕꯨ ꯍꯥꯠꯅꯅꯕ ꯁꯤꯟ ꯅꯠꯇ꯭ꯔꯣ ꯄꯥꯕꯨꯡ ꯃꯔꯤ ꯃꯈꯣꯡ ꯁꯝꯅꯗꯕ ꯋꯥꯔꯤꯁꯤꯡꯗꯨꯅ ꯑꯩꯕꯨ ꯆꯃꯝꯅꯍꯜꯂꯤ ꯄꯥꯕꯨꯡꯅ ꯍꯥꯏꯅꯤꯡꯂꯤꯕꯗꯣ ꯃꯌꯦꯛ ꯁꯦꯡꯅ ꯍꯥꯏꯕꯤꯌꯨ ꯕꯣꯝꯗꯨꯒ ꯑꯩꯒ ꯀꯔꯤ ꯃꯔꯤ ꯂꯩꯅꯔꯤꯕꯅꯣ ꯑꯩ ꯃꯗꯨꯗꯤ ꯅꯪꯒꯤ ꯃꯤꯍꯥꯞꯄ ꯅꯄꯥꯗꯨꯗ ꯍꯪꯉꯨꯅꯦ ꯄꯥꯕꯨꯡ ꯂꯩꯈꯤꯗ꯭ꯔꯕ ꯏꯄꯥꯗꯨ ꯄꯟꯗꯨꯅ ꯑꯗꯨꯝꯅꯗꯤ ꯃꯔꯥꯟ ꯁꯤꯕꯤꯒꯅꯨ ꯅꯆꯥ ꯅꯨꯡꯉꯥꯏꯇꯦ ꯑꯩ ꯅꯪ ꯅꯄꯥ ꯂꯩꯇ꯭ꯔꯗꯤ ꯀꯅꯥꯅ ꯍꯥꯏ ꯑꯩ ꯏꯆꯥꯕꯨ ꯁꯤꯔꯁꯅꯨ ꯍꯥꯏꯕ ꯃꯇꯥꯒꯨꯝ ꯕꯣꯝꯒꯤ ꯂꯥꯡ ꯊꯥꯏꯕ ꯏꯆꯥꯒꯤ ꯄꯨꯟꯁꯤꯕꯨ ꯇꯦꯝꯁꯤꯟꯅꯔꯤꯗꯣ ꯅꯪꯒꯤ ꯅꯄꯥꯅꯅꯤꯅꯦ ꯌꯦꯛꯅꯕ ꯃꯔꯨꯞ ꯑꯣꯏꯅ ꯈꯜꯂꯨꯕ ꯑꯩꯒꯤ ꯑꯁꯣꯏꯕꯅꯤ ꯄꯥꯕꯨꯡ ꯃꯗꯨ ꯃꯇꯧ ꯀꯔꯝꯅ ꯑꯣꯏꯊꯣꯛꯀꯗꯧꯔꯤꯕꯅꯣ ꯋꯥꯔꯤ ꯄꯨꯝꯅꯃꯛꯁꯦ ꯃꯌꯦꯛ ꯁꯦꯡꯅ ꯈꯪꯉꯗꯤ ꯅꯪꯒꯤ ꯅꯈꯨꯔꯥꯗꯨ ꯍꯪꯉꯣ ꯄꯥꯕꯨꯡ ꯊꯥꯅꯤꯜ ꯅꯪꯕꯨꯗꯤ ꯑꯩꯅ ꯏꯆꯥꯒꯨꯝꯅ ꯅꯨꯡꯁꯤ ꯑꯗꯨꯕꯨ ꯅꯣꯏꯒꯤ ꯁꯥꯔꯪꯒꯨꯝꯕ ꯏꯃꯨꯡꯗꯣ ꯑꯗꯨꯗ ꯑꯩꯒꯤ ꯏꯆꯥꯅꯨꯄꯤꯗꯤ ꯑꯃꯨꯛ ꯍꯟꯅ ꯂꯪꯁꯜꯂꯔꯣꯏꯀꯣ ꯄꯥꯕꯨꯡ ꯏꯕꯥꯏ ꯊꯥꯅꯤꯟ ꯗꯥꯏꯚꯔꯁ ꯇꯧꯅꯕ ꯁꯦꯝ ꯁꯥꯔꯣ 이발 뽀뽀 하비요 까까 ꯑꯩꯈꯣꯏ ꯄꯥꯕꯨꯡ ꯍꯤꯡꯂꯤꯕ꯭ꯔꯥ ꯃꯈꯣꯏꯅ ꯍꯥꯏꯔꯤꯁꯦ ꯆꯨꯝꯕ꯭ꯔꯥ ꯍꯥꯏꯕꯤꯌꯨ ꯀꯀꯥ ꯀꯩꯒꯤ ꯇꯨꯃꯤꯟ ꯂꯩꯔꯤꯅꯣ ꯅꯆꯥꯒꯤ ꯆꯤꯡꯅꯕꯁꯦ ꯑꯝꯇ ꯀꯣꯛꯍꯟꯕꯤꯌꯨ ꯀꯀꯥ ꯅꯆꯥ ꯌꯥꯝ ꯋꯥꯔꯦ ꯆꯨꯝꯃꯤ ꯅꯍꯥꯛꯀꯤ ꯄꯥꯕꯨꯡ ꯉꯁꯤꯁꯨ ꯍꯤꯡꯂꯤ ꯑꯗꯨꯒ ꯀꯔꯤꯒꯤ ꯑꯁꯨꯛ ꯀꯨꯏꯕ ꯃꯇꯝꯁꯦ ꯑꯩꯒꯤ ꯏꯄꯥ ꯂꯩꯅ ꯂꯩꯅ ꯑꯩꯉꯣꯟꯗ ꯁꯤꯈ꯭ꯔꯦ ꯍꯥꯏꯅ ꯃꯤꯅꯝꯃꯤꯕ ꯃꯇꯝ ꯀꯨꯏꯅꯗꯒꯤ ꯃꯤꯄꯨꯝ ꯈꯨꯗꯤꯡꯃꯛꯅ ꯏꯆꯥꯗ ꯂꯣꯠꯁꯤꯜꯂꯒ ꯊꯝꯂꯛꯄ ꯋꯥꯔꯤꯁꯦ ꯉꯁꯤꯗꯤ ꯑꯃꯠꯇ ꯆꯤꯊꯗꯅ ꯏꯆꯥꯗ ꯂꯤꯔꯒꯦ ꯅꯍꯥꯛꯀꯤꯅ ꯅꯄꯥꯕꯨꯡ ꯃꯤꯌꯥꯝꯒꯤꯅ YYLꯒꯤ ꯈꯥꯒꯦꯝꯕ ꯃꯇꯝ ꯑꯗꯣ ꯅꯪ ꯄꯣꯛꯄ ꯀꯨꯏꯗ꯭ꯔꯤꯉꯩ ꯃꯇꯝꯅꯤ ꯄꯨꯂꯤꯁꯀꯤ ꯑꯥꯔꯃꯤꯒꯤ ꯃꯤꯑꯣꯠ ꯃꯤꯅꯩꯗꯒꯤ ꯅꯪꯒꯤ ꯑꯄꯣꯛꯄ ꯏꯃꯥ ꯂꯩꯈꯤꯗꯦ ꯅꯄꯥꯕꯨꯡꯕꯨꯅ ꯋꯥꯟꯇꯦꯠ ꯂꯥꯎꯊꯣꯛꯑꯝꯃꯤ ꯃꯥꯕꯨ ꯐꯥꯕ ꯉꯝꯕ ꯃꯤꯗ ꯂꯨꯄꯥ ꯂꯥꯛ 50ꯒꯤ ꯔꯤꯋꯥꯔꯗ ꯂꯥꯎꯊꯣꯛꯑꯝꯃꯤ ꯅꯃꯥꯅ ꯂꯩꯈꯤꯗ꯭ꯔꯕ ꯃꯇꯨꯡ ꯂꯨꯆꯤꯡꯗꯨꯅ ꯂꯥꯛꯂꯝꯂꯤꯕ ꯄꯨꯂꯤꯁ ꯏꯟꯁꯄꯦꯛꯇꯔ ꯑꯗꯣ ꯑꯇꯩ ꯀꯅꯥꯁꯨ ꯅꯠꯇꯦ ꯂꯤꯂꯤꯁꯥꯒꯤꯅ ꯃꯄꯥ ꯑꯗꯨꯒ ꯅꯍꯥꯛꯀꯤꯅ ꯅꯀꯨꯕꯣꯛ ꯑꯣꯏꯔꯤꯕ ꯆꯥꯎꯔꯦꯟ ꯃꯗꯨꯒꯤ ꯃꯇꯨꯡ ꯕꯖꯥꯔꯒꯤ ꯂꯥꯏꯕꯛ ꯊꯤꯕ ꯊꯧꯗꯣꯛ ꯕꯣꯝ ꯄꯣꯈꯥꯏꯕ ꯑꯃꯗ ꯂꯤꯂꯤꯁꯥꯒꯤ ꯃꯄꯥ ꯆꯥꯎꯔꯦꯟꯅ ꯃꯗꯨ ꯄꯨꯝꯅꯃꯛ ꯑꯗꯣ ꯅꯍꯥꯛꯀꯤ ꯅꯄꯥꯕꯨꯡꯅ ꯊꯣꯛꯍꯟꯕꯅꯤ ꯍꯥꯏꯗꯨꯅ ꯃꯍꯥꯛꯅ ꯈꯟꯈꯤ ꯃꯗꯨꯒꯤ ꯃꯇꯨꯡꯗ YYLꯒꯤ ꯂꯥꯟꯃꯤ ꯀꯌꯥ ꯐꯥꯒꯠꯂꯛꯄ ꯍꯧꯈꯤ ꯀꯌꯥ ꯑꯃꯅ ꯐꯦꯛ ꯏꯟꯀꯥꯎꯟꯇꯔ ꯁꯤꯔꯦ ꯍꯥꯏꯗꯨꯅ ꯍꯥꯏꯖꯤꯟꯕꯤꯈꯤ ꯑꯗꯨꯗꯤ ꯂꯤꯂꯤ ꯆꯥꯕꯨ ꯁꯣꯛꯍꯜꯂꯤꯕ ꯕꯣꯝꯁꯤꯁꯨ ꯑꯩꯒꯤ ꯏꯄꯥꯅ ꯑꯁꯨꯝꯅ ꯅꯍꯥꯛꯀꯤ ꯅꯄꯥꯕꯨꯡꯒ ꯂꯤꯂꯤꯁꯥꯒꯤ ꯃꯄꯥꯒ ꯌꯦꯡꯅꯕ ꯑꯃꯒꯨꯝꯅ ꯂꯩꯔꯛꯈꯤ ꯑꯗꯨꯕꯨ ꯅꯣꯡꯗꯝꯕꯒꯤ ꯅꯣꯡꯗꯝꯈꯣꯟꯅ ꯆꯍꯤ ꯈꯔꯒꯤ ꯃꯇꯨꯡꯗ ꯆꯥꯎꯔꯦꯟꯒꯤ ꯃꯆꯥꯅꯨꯄꯤꯁꯦ ꯅꯪꯉꯣꯟꯗ ꯇꯨꯏꯁꯟ ꯊꯥꯔꯛꯈꯤ ꯑꯗꯨꯕꯨ ꯃꯈꯣꯏꯅ ꯅꯍꯥꯛꯄꯨ ꯈꯥꯒꯦꯝꯕꯒꯤ ꯃꯆꯥꯅꯤ ꯍꯥꯏꯕꯁꯤꯗꯤ ꯈꯪꯈꯤꯗꯦ ꯃꯗꯨꯗꯁꯨ ꯅꯠꯇꯅ ꯋꯥꯈꯜ ꯈꯟꯊꯕ ꯋꯥꯠꯂꯕ ꯃꯤꯠꯌꯦꯡ ꯆꯨꯝꯅ ꯌꯦꯡꯕ ꯍꯩꯇ꯭ꯔꯕ ꯈꯨꯟꯅꯥꯏ ꯑꯁꯤꯒꯤ ꯃꯤꯠꯌꯦꯡꯅ ꯅꯈꯣꯏ ꯑꯅꯤꯕꯨ ꯂꯥꯟꯅ ꯎꯕꯤꯈꯤ ꯀꯩꯅꯥ ꯀꯠꯄꯤꯈꯤ ꯃꯗꯨꯒꯤ ꯃꯇꯨꯡ
릴리사부 사우랭기 마사니 ꯈꯪꯂꯛꯂꯕꯗ ngasi ga chani pi leitrabani 바보. ma adu mi ori de 그래도 khadra mai 바보. basing tamal lobai mahira aina si phangise aina ngasi kai phru khumse 야래 바보. 내가 미시로 앵너래 봐. yengchano yengma kai yengchano ngana ni makai ngana chano isa fataba pu bai mahira aina si phangise ayu si kai phru khumedna ngasi de ma si khena khalabani 바보. 야세 바보. 이봉장 바닥 하나로세 봐. kari no bo si khana de si bo ai chani pim ler me adu huji ma si ge yum si dane mai ming pan ba kanam yar kana 민가우씨 이바이 하이네 했다 꼭저러게 춤더군이 이바이 nga랑씨 이바이기 사누피도 아이기 야래 아이 뻑다 저래 머두기 오르가디 mayam 링비로 호이 사범부디터이 아두부터 도와세 앙앙은 시기 말안디 나티 막코이기 라이벅다 아수마이나 토오 하이드나 담람바나네 소나 락비시부 라이벅다 다심 락비로 아이 샤니 빔레메 어두 마우지 시게 mayam 요비로 와시마카 단금시 마마. 바봉씨 참 사오 그래. 마모이나 아이기 전도 마모의 somda dum hongbiro. Ai changi luhongmodo. Ai soidani awlaksage mama. Hayeng babong saw par matamda aigi chando ai soidani lokasage. Mamoi myam waro bibiya deko ngasi gi diu biro. 자, 세. 하이, 구마라, 너희 할래 에다나. 하이, 까리까리 하이나래야. 타닐 로이들리 트레이자. 타닐디 타바 암사 토키 마마나바 마 우나루니나 마후디 마닝들레 호에. 까이까이부 하이나라 아게바도. 이제 누피 마사시 하나기 인스펙터 오이럼바 자우렌기 마사 누피 오이럼메네. 까리야. 사우렌기 마사 누피야. 와제 헤나 사우토르카드라 하이드나. 까이나 아깝더니 하이브디 하이럼드라가. 막코이 마사 마사 야나라가 찐먹이 모ong도 있는 레오르거니 이제. 이제 얌 차오는 레오이. 와리부터 사는 야르테지. hꯧꯖꯤꯛ ꯂꯩꯍꯧꯔꯤꯕ ꯐꯤꯕꯝꯗꯨꯗ ꯑꯩꯈꯣꯏ ꯁꯣꯝꯗ ꯍꯣꯡꯕꯗ ꯇꯥꯒꯗꯧ ꯃꯥꯜꯂꯤ ꯏꯆꯦ ꯈꯪꯗ꯭ꯔꯦ ꯇꯧꯔꯤꯁꯦ ꯏꯆꯦ ꯑꯣꯟꯊꯣꯛꯄ ꯂꯥꯏꯕꯛ ꯍꯥꯏꯕꯗꯨꯅꯤ ꯑꯗꯨꯗꯤ ꯏꯆꯦ ꯃꯈꯥ ꯇꯥꯕꯗꯨ ꯀꯩꯗꯧꯁꯤꯒꯦ ꯍꯥꯏꯕꯗꯨ ꯈꯟꯅꯅꯕ ꯑꯩ ꯍꯣꯔꯦꯟ ꯂꯥꯛꯑꯒꯦ ꯑꯩ ꯌꯨꯝ ꯐꯥꯎꯕꯗ ꯆꯠꯎꯒꯦ ꯍꯣꯏ ꯍꯣꯏ ꯆꯠꯂꯨꯔꯣ ꯅꯈꯣꯏ ꯑꯅꯤ ꯂꯨꯍꯣꯡꯂꯕ ꯃꯇꯨꯡ ꯅꯦꯁꯤꯅ ꯆꯠꯇꯨꯅ 누피 mayumbusu 사우드나바 하이너를 아두네 이나오 아이나 닝싱저리 시수 이제 아이 아도 항나 탕모이 비분나서데 가게 먹이 마사는 강마디 이샤부 모두 뜻인도 할모이 파레 모두 분은 뭐 하고 그래 이자가 이마까기 누시비나 가름리비 익나비기 빨체 시독 보어르시노 아이슈 꼭 독붙단 말이야 아두디 바보 이젠도 로컬 삐빠고 하러 야래네 로컬 삐빠 하래드나 이샤 되비면 텐드니 이샴 좀 나고 로컬로 싸우는 로컬 떨었네 아쉽나 나네 시는 쌌도나 릴리사게 이문가 하이저루이 어두부 나시리 뿜나무 아래무 따래 마빠 학덕다 예그나보 오이키보금 나시디 마사 학덕다서 토르래 숙담 티베 마학부 아이기 이빠 아이레메 타르 아이 पुलिस ताकनी 아이기 이빠는 पोखाइन 아이게니 निशिबुसु माना हाटपनी 마기 봉기 랑다 아이기 리짜부 송아우 비금 레헨바 아이부나 미핫바기 마짜밍 톨 방한바 아이 피엘레 마기 마짜오이나 포바 복제박이 마이야 이빠와를 봐서 마이기 얘기나마니 아이레메 또이 다닐 난 까까기 와리세 로이브 파우디 따코 나항 나하키야 뽑거나 빠부 미핫 뻐모이는 우리보도 마두디 란거니
kakagi wari loidri. Nang nang si tari ba wadu di nakal ma kaktagi ni. Aroi ba wari se loi ba pabu da di tako. Nakalam kaki wari duna ay puna makangi kaka. Ay ginung sirabi nisi. Ay gi cham jabi ingaw ngaw jabi licha. Ngasidi nungsiba kudimang na ay batadok na chakre. Ipa mana popi bagila mandi mapoksi magsusing mga mlar. Adabu kaka mihat pa ipa ma budi ay nakidong da sukang kalay. Tanel! Bye. Anga ani si khaidona anse haiba wahi dumatang di haibigano. Asong nungsi sanana leijari ba makhoi ani bu khaidopri ba haiba se. Ai gi hai ki waduna aroi bane. Mihar pe yeng na bagi macha de chan pi thajar wa haiba se. Ai apang ba tahor bane. Amuk hana noro kumba imung de chan pi langsan badi ne. Ai ngamroi. E thanin de sayo. Ai khoi athup da divorce to pa me. Bye. 이모우드수 hauji 나우 뿌리버네. 다이봉 파우라까도리베 슈드기수 카라 컨시바이. 아강도부디 하영 낭 길로 토러니. 아두기디 마모이나 마타 사비로노. 낭 앙이도 까이노 하. 낭나 까리 나틱 라이드나 이슈로 토코도리브노. 미오이바 모이바기. 잉나 땀나 하이나라가 야가드라 칸마니. 나코이네 이슈 소카다바 오이라바디나 아이 코트 케스 토고니. 마마. 아코이 로토니 로토까니 로토니 로토까니 마마 까도게 하이베노. 마음을 떠님 떨어. 아주 대누나 바꿔. 짭짤한 셈사 알레래. 뭐시? 바이. 아까 아이벨 리글리는 까이동능나수 하나곰나 삼전나바 야로. 가이드링에이즈드 와칼 문나 칸타비. 이슈두수 아이코이기 이니. 이슈바 망한나바 호나락 라바디. 아이 코트기 마땡 로그니. 욕자레 바이. Kaka, kaya hinarage. Makoy na kari harage. Yan haraba. 이슈도 마코이나 로토크니 하여오래. 까까까리 하게 되면 강들. 아파봐 웃길라마 따나봐도 말. 릴리자! 내 야무무능 씨 알기 다이네. 야묵능 물어볼래. 로! 어이, 그이랑 시락 라오 공도이제. 어? 아코이 내리 까시는 그이무시도 와니네. 이봐, 아이 무펌시대 라오 공도 볼라 보네. 아이기는 비블로 볼라 보네. 뭐시? 릴리자! 영시대 낭. 응. 이봐, 야래 또 거리기야 봐. 릴리자! 어이! 무시! 꽉슬로! 니크요 무시! 무시! 꽉슬로! 에이! 니크요 무시! 니크요! 꽉슬로! 내일 진짜 봐! 속으로 까이노 뭘 떠오르지 까이노나 코이나 칼리지 봐! 나 코이나 속이 없나 팔람로이 하비시디 아이 노무다 칼루데 lam heladi warak pataba mi ge mingda changaga huidong khongodi sei sha pataba takpi tamirak ta bana sa se yam thuna puro chalo aduk ngakchaw khekpa ibai ngasi ibai na isai mogi marakta khari ba sambalsina mairi thokna mai wai raktuna nasa pumba saktherakni haibsa ibai khakjan mi ba fai ai swai sinoi watching amam nati ne chalo yam thuna puro chalo 바보, 나 잡은 혹시비 릴리자 아이콘이 따디 까이는 비건 바보. 나 자는 소이키비 야르바쇼. 나 잡은 악비우 바보. 타넨 난기 와kat 마팜 마시다 따비나 바 까나 설레이티. चलो юм다 설레시죠. 까까 난 불로 불라리. юм다 설레시. 까까 아이 릴리자 부드니 юм단 망아모이. 아이 마야우드니 망아모이 까까. 타넨 ai yam thuna hangro ko yim thang na ba sing na ta ga khu yam phat na urani ai work da ba shidi 바보, 이봐, 아이 할로 알아봐 손크라게. 아두부, 아이 릴리자기 마이 통도 아묵 땅디 행제기. 아이 마보 우락답이 않고 이래 바보. 아이 마보 너무 잘하가 한크라게 바보.
다닐 라오 용서시 라오 kaka ai li chabung tu jaki mai bu ngai ni kaka 헤이 라오디 라오 용서시 라오 Makadi. Angang dudi adung kan mangam kidraba. Hey, kadaydı mı şey? Kadaydı mı herga? Kadaydı mı çelişi? 바보, 단인이 동간으로 뛰게 행나 살지. 바봉 조임 내들어. 내까지 뭐 막느냐? 마더서 거 요리 바봉. 마더서 바보. 아고 보시 때문에 바봉. 정우, 답토고. 아이 하기. 정우 봐. 정우 할시니. 정우 봐. 정우. Pabo, ai li chawruk taw yang kwiri. Ai magam tung na jagi pabo. 다닐. 까리기는 너는 쌈미가이 강드시야. 너는 통갈 시랑 하여튼 나가. 한가다 찾던 레이시. 레까이 망치라이 그분 민자 티노 혼을 입으로. Nate pabo. Pabong iwa kalwana. Ai himda suli pangkang. Ai li chawning bana ngawre pabo. Mabo hakchang kishu daw drabana tra pabo. Magam tani unan biyo pabo. Lili chagam tani unan biyo pabo. Hey, 아무 하는 샤기는 미다폰 비게 칸거나. 와칼미 만나 들어 차세. 마빠 이네 파나블 라잉드나. 아노브 마포 아마기 누아이바 메율 좀 한가도리니. 이샤부나 거기 사령 만능드다. 한잔랑 생각해보면 봐도 아이디나대. 강바. 낭 샤기 와칼 꺾도. 마파면 진 아무나 나가노. 그리금바 아이네 할 시도 야들디. 이샤기 비북는데 나쁘리바 이 마tum체. 대봉 파울로. 아두가 그리고면 너는 디보스 페이퍼를 사인 떠봐. 이사는 나쁘리바 이 마tum체. 대봉 파운을 놓는데 신나더니. 그리고면 너는 사인 떠고 야들봐. 앙악시 대봉 파울로. 강브라우. Papa. Sir, em vừa kì. 정호. Sir, em vừa 거기 바보. Sir Daniel. ꯑꯩ ꯃꯃꯥꯡꯗ ꯀꯌꯥꯔꯛꯁꯨ ꯍꯟꯅ ꯍꯥꯏꯈ꯭ꯔꯗꯨꯅꯤ. ꯑꯩꯈꯣꯏ ꯁ꯭ꯀꯨꯜꯁꯤꯗꯤ ꯄ꯭ꯔꯥꯏꯚꯦꯠ ꯁ꯭ꯀꯨꯜꯅꯤꯅ ꯁꯔ ꯍꯣꯏꯅ ꯁ꯭ꯀꯨꯜꯗꯣ ꯆꯥꯡ ꯅꯥꯏꯅ ꯂꯥꯛꯇ꯭ꯔꯒꯗꯤ ꯁ꯭ꯀꯨꯜꯁꯦ ꯀꯃꯥꯏꯅ ꯆꯂꯥꯏꯒꯅꯤ? ꯍꯥꯟꯅ ꯂꯩꯔꯝꯕ ꯄ꯭ꯔꯤꯟꯁꯤꯄꯥꯜꯗꯨꯅ ꯄꯪꯌꯥ ꯌꯥꯔꯝꯃꯒꯁꯨ ꯑꯩꯉꯣꯟꯗꯗꯤ ꯃꯗꯨ ꯌꯥꯔꯣꯏ. ꯁ꯭ꯀꯨꯜꯁꯦ ꯆꯥꯡ ꯅꯥꯏꯅ ꯀꯥꯔꯛꯄ ꯉꯝꯃꯣꯏꯗꯕ ꯑꯣꯏꯇꯥꯔꯒꯗꯤ ꯉꯁꯤꯗꯒꯤ ꯁ꯭ꯀꯨꯜꯁꯤꯗꯩ ꯄꯣꯊꯥꯕꯤꯔꯣ. Sir, madudadi habigano. Ai school chang na lakpang ngam na bhona jagi. Ai gi hoju urba family condition sida. Thabak se amulep labadi ai yang wagani sir. Sir, ai bu thabak se luthok pigano sir. Sorry sir, masi committee gi order ne waraw yade.
ꯄꯥꯕꯨꯡ ꯍꯧꯖꯤꯛꯇꯤ ꯀꯣꯔꯠꯇꯁꯨ ꯆꯦ ꯑꯃ ꯂꯥꯛꯑꯕꯅꯤꯅ ꯀꯦꯁꯁꯦ ꯊꯦꯡꯅꯗꯕ ꯌꯥꯔꯣꯏ ꯄꯥꯕꯨꯡ ꯃꯔꯨ ꯑꯣꯏꯅ ꯃꯣꯏꯅ ꯆꯦꯁꯤ ꯄꯜꯂꯛꯏꯁꯦ ꯑꯉꯥꯡꯁꯦ ꯃꯣꯏ ꯁꯤꯟꯅꯧ ꯍꯥꯏꯕꯅꯤ ꯑꯗꯨꯕꯨ ꯑꯉꯥꯡꯁꯦ ꯃꯣꯏꯗ ꯄꯤꯈꯤꯕꯗꯤ ꯌꯥꯗꯦ ꯍꯌꯦꯡ ꯇꯨꯡꯗ ꯑꯉꯥꯡꯁꯤꯅ ꯃꯔꯝ ꯑꯣꯏꯔꯒ ꯑꯌꯦꯠꯄ ꯌꯥꯝ ꯂꯥꯛꯀꯅꯤ ꯀꯦꯁꯁꯦ ꯑꯩꯈꯣꯏꯅ ꯃꯥꯏ ꯄꯥꯛꯅꯕ ꯑꯩꯈꯣꯏꯒꯤꯁꯨ ꯑꯐꯕ ꯎꯀꯤꯜ ꯑꯃꯗꯤ ꯅꯦꯛꯄ ꯇꯥꯕꯅꯤ ꯑꯗꯨꯒ ꯑꯉꯥꯡꯁꯦ ꯃꯥꯡꯍꯟꯈꯤꯗꯕꯗꯤ ꯌꯥꯗꯦ ꯂꯣꯌꯥ ꯏꯁꯨꯗꯣ ꯃꯣꯏꯒꯤꯁꯨ ꯏꯅꯤ ꯂꯧꯖꯈ꯭ꯔꯁꯅꯨ ꯃꯔꯥ ꯂꯩꯖꯗ꯭ꯔꯕ ꯏ ꯃꯇꯨꯡꯗꯨꯕꯨ ꯃꯥꯡꯍꯟꯕꯗꯤ ꯏꯄꯥ ꯄꯥꯝꯗꯦ ꯀꯩꯅꯣ ꯄꯥꯕꯨꯡ ꯍꯥꯏꯗꯨꯕꯣ ꯍꯌꯦꯡ ꯏꯆꯟꯒꯤ ꯇꯨꯡꯒꯤ ꯄꯨꯟꯁꯤꯗ ꯈꯨꯔꯧ ꯊꯥꯡꯉꯛꯀꯗꯕ ꯑꯉꯥꯡꯁꯦ ꯃꯥꯡꯍꯟꯈꯤꯕꯅ ꯍꯦꯟꯅ ꯐꯅꯤ ꯄꯥꯕꯨꯡ ꯂꯣꯌꯥ ꯏꯄꯥ ꯑꯆꯨꯝꯕꯅ ꯀꯔꯤꯅꯣ ꯑꯔꯥꯟꯕꯅ ꯀꯔꯤꯅꯣ ꯑꯐ ꯐꯠꯇ ꯂꯣꯏꯅ ꯈꯪꯏ ꯀꯔꯤꯒꯨꯝꯕ ꯃꯣꯏꯅ ꯗꯤꯚꯣꯔꯁ ꯇꯧꯁꯦꯁꯦ ꯌꯥꯔꯗꯤ ꯐꯩ ꯀꯔꯤꯒꯨꯝꯕ ꯌꯥꯔꯛꯇ꯭ꯔꯗꯤ ꯅꯪꯒꯤ ꯑꯄꯥꯝꯕꯗ ꯇꯧꯁꯤ ꯊꯥꯅꯤꯜ ꯍꯣꯏꯒꯤ ꯑꯍꯟꯁꯤꯡꯗꯣ ꯂꯥꯛꯅꯕ ꯅꯪꯅ ꯈꯔ ꯍꯥꯏꯒꯣ ꯍꯣꯏ ꯄꯥꯕꯨꯡ ꯑꯉꯥꯡ ꯅꯨꯄꯤ ꯃꯆꯥꯁꯤꯃꯗꯤ ꯁꯣꯝꯗ ꯐꯝꯍꯟꯕꯤꯔꯣ ꯂꯤꯁꯥ ꯂꯤꯁꯥ 여보 ꯂꯤꯁꯥ ꯀꯩꯅꯣ ꯌꯥꯃꯨꯡꯅꯦ ꯅꯪ ꯌꯥꯃꯨꯡꯕꯨ ꯈꯪꯗ꯭ꯔꯕꯣ ꯀꯩꯅꯣ ꯉꯁꯤ ꯅꯪꯅ ꯑꯣꯏꯔꯝꯕꯤꯕ ꯃꯇꯧꯁꯤꯕꯣ ꯀꯀꯥ ꯅꯧꯕ ꯑꯩꯕꯨ ꯊꯥꯗꯣꯛ ꯀꯀꯥ ꯑꯩ ꯃꯥꯒ ꯑꯝꯇꯪ ꯋꯥꯔꯤ ꯁꯥꯒꯦ ꯂꯤꯂꯤꯆꯥꯁꯦ ꯀꯩꯅꯣꯝ ꯇꯧꯔꯦ ꯀꯀꯥ 다닌 파타고 난 까까나 하이보 와세 따로이드로 그까 에이 릴리사기 맛없이 멍함자 에이 마가 까이난 비그노 그까 에이 마보스마 뿌드는 짝까니 그나나 쇠코니부 가족난 베알 다닌 니는 마막 왜닝드레 밤드레는 한절한절 하이를 먹다다 그리기는 넌 속에 한번 넌 깔리보자 에이 angā 위에서디 아이기시 뭐 오이는데네 angā 위에서 아이기 더와이니 그까 연봉 씨 아무도 받아 오세요 아무도 받으세요 ꯃꯈꯥ ꯇꯥꯕ ꯋꯥꯔꯦꯞꯁꯦ ꯂꯧꯅꯕ ꯇꯧꯕꯤꯔꯁꯦ ꯃꯇꯝꯁꯤ ꯌꯧꯈ꯭ꯔꯦ ꯃꯌꯥꯝ ꯑꯝꯇ ꯇꯠꯊꯕꯤꯌꯨ ꯅꯨꯄꯥ ꯃꯌꯨꯝꯒꯤꯁꯨ ꯅꯨꯄꯤ ꯃꯌꯨꯝꯒꯤꯁꯨ ꯋꯥꯈꯜ ꯇꯥꯅ ꯑꯃꯨꯛꯇꯪ ꯂꯦꯡꯁꯤꯟꯕꯤꯌꯨ ꯃꯥꯏꯀꯩ ꯑꯅꯤꯃꯛꯅ ꯋꯥꯀꯠꯄꯤꯔꯛꯄꯒꯤ ꯃꯇꯨꯡ ꯏꯟꯅ ꯇꯥꯐꯝ ꯊꯣꯛꯄ ꯑꯔꯣꯏꯕ ꯋꯥꯌꯦꯜꯗꯨ ꯄꯥꯊꯣꯛꯆꯔꯛꯂꯒꯦ ꯃꯌꯥꯝ ꯄꯨꯝꯅꯃꯛ ꯇꯨꯃꯤꯟꯅ ꯑꯃꯨꯛꯇ ꯂꯩꯕꯤꯌꯨ ꯑꯍꯥꯟꯕ ꯋꯥꯔꯦꯞꯇ ꯂꯤꯂꯤꯆꯥ ꯑꯃꯗꯤ ꯊꯥꯅꯤꯜ ꯗꯤꯚꯣꯔꯁ ꯇꯧꯕ ꯑꯁꯤ ꯃꯁꯥ ꯃꯁꯥꯅ ꯌꯥꯔꯦ ꯍꯥꯏꯗꯨꯅ ꯉꯁꯤꯃꯛ ꯁꯥꯏꯟ ꯇꯧꯒꯅꯤ ꯑꯅꯤꯁꯨꯕ ꯋꯥꯔꯦꯞꯇ ꯂꯤꯂꯤꯆꯥꯒꯤ ꯄꯤꯕꯨꯛꯅꯨꯡꯗ ꯅꯧꯄꯨꯔꯤꯕ ꯑꯉꯥꯡ ꯑꯁꯤ ꯇꯥꯏꯕꯪ ꯐꯥꯎꯔꯛꯄꯒ ꯊꯥ 6 ꯃꯃꯥꯒ ꯂꯩꯃꯤꯟꯅꯔꯕ ꯃꯇꯨꯡ ꯃꯄꯥꯒꯤ ꯃꯅꯥꯛꯇ ꯄꯨꯟꯁꯤ ꯆꯨꯞꯄꯒꯤ ꯑꯣꯏꯅ ꯁꯤꯟꯅꯈꯤꯒꯗꯕꯅꯤ ꯀꯔꯤꯒꯨꯝꯕ ꯑꯉꯥꯡ ꯑꯁꯤꯗ ꯊꯥ 6 ꯑꯁꯤꯒꯤ ꯃꯅꯨꯡꯗ ꯑꯁꯣꯏ ꯑꯉꯥꯝ ꯊꯣꯛꯄ ꯇꯥꯔꯕꯗꯤ ꯅꯨꯄꯤ ꯃꯌꯨꯝꯒꯤ ꯏꯃꯨꯡꯅ ꯇꯦꯛꯆꯥꯛ ꯄꯨꯝꯕ ꯄꯨꯒꯗꯕ ꯑꯍꯨꯝꯁꯨꯕ ꯋꯥꯔꯦꯞꯇ ꯂꯤꯂꯤꯆꯥꯅ ꯅꯧꯄꯨꯔꯤꯕ ꯑꯉꯥꯡ ꯑꯁꯤꯅ ꯇꯥꯏꯕꯪ ꯐꯥꯎꯔꯛꯇ꯭ꯔꯤꯕ ꯐꯥꯎꯕꯒꯤ ꯁꯦꯜ ꯊꯨꯝ ꯄꯨꯝꯕ ꯅꯨꯄꯥ ꯃꯌꯨꯝꯅ ꯄꯨꯊꯣꯛꯀꯗꯕꯅꯤ ꯃꯁꯤꯅꯤ ꯉꯁꯤꯒꯤ ꯑꯔꯣꯏꯕ ꯋꯥꯔꯦꯞ ꯊꯥꯅꯤꯜ ꯗꯤꯚꯣꯔꯁ ꯄꯦꯄꯔꯁꯦ ꯅꯪ ꯁꯥꯏꯟ ꯑꯝꯇ ꯇꯧꯔ ꯂꯥꯛꯑꯣ ꯑꯩꯕꯨ ꯁꯛꯈꯪꯂꯨ ꯅꯪꯅ ꯀꯞꯂꯦ ꯑꯩꯗꯤ ꯃꯩꯆꯥꯛꯇ ꯅꯨꯡꯁꯤꯖꯕꯅ
ꯆꯥꯛꯇ ꯅꯨꯡꯁꯤꯖꯕꯅ 이바이 ngasi subo akagi khutta tekta kaidana sinabirakpa akhoi yam nungaijare ibai Nasa hingliba punsise nangini chauro ipagi nungsivi sangkraba punsigi machudo uhalle nangi misnada nangna nokpa uraga pikla kuchana soplakpa kaure aigi taibang pa yadi thamoy sinadi mabu kauro nomata khongchata palima thanung duda harau momon tambadu tamdri sagi nong damda taro palim oi binang itsagi matau yingloba nadom ya tare ngasidi karibu tamliba ichagi taivang mapu mahakna mana nang buyeng laga harau momonok chaba uning le aigi mitsida yengning le na khaurang le hingliba punsi se nangini chauro ipagi nungsibi chauro ipagi nungsibi
ꯅꯤꯡꯁꯤꯡꯂꯦ ꯑꯩ ꯈꯨꯗꯤꯡꯃꯛ ꯅꯤꯡꯁꯤꯡꯂꯦ ꯊꯃꯣꯏꯗ ꯂꯥꯆꯠꯈꯤꯕ ꯁꯛꯇꯝꯅꯤ ꯆꯤꯝꯕꯥꯜꯁꯤꯅ ꯅꯨꯡꯁꯤꯅ ꯄꯦꯟꯅ ꯀꯧꯖꯈꯤꯕ ꯃꯤꯡꯒꯧꯅꯤ ꯌꯥꯝꯕꯨꯡ ꯑꯩꯒꯤ ꯁꯔ ꯌꯥꯝꯕꯨꯡ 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 ꯒꯦꯁꯦ ꯑꯃꯨꯛꯇ ꯍꯥꯡꯕꯤꯌꯨ ꯌꯥꯝꯕꯨꯡ ꯌꯥꯝꯕꯨꯡ ꯂꯤꯂꯤꯆꯥ ꯅꯪ ꯃꯇꯝ ꯈꯔ ꯊꯦꯡꯃꯟꯈ꯭ꯔꯦ ꯇꯨꯔꯦꯜ ꯋꯥꯡꯃ ꯋꯥꯡꯃꯗ ꯂꯦꯞꯅꯗꯨꯅ ꯂꯧꯅꯕꯒꯤ ꯀꯥꯟꯅꯕ ꯀꯔꯤꯁꯨ ꯂꯩꯇꯦ ꯅꯪ ꯑꯩꯕꯨ ꯋꯥꯔꯧꯔꯅꯨ ꯂꯤꯂꯤꯆꯥ ꯅꯪ ꯌꯨꯝꯗ ꯍꯟꯈ꯭ꯔꯣ ꯂꯤꯂꯤꯆꯥ ꯕꯥꯖꯤ ꯍꯣꯏꯅ ꯅꯪꯕꯨ ꯍꯜꯂꯛꯇ꯭ꯔꯦꯅ ꯍꯥꯏꯔꯝꯂꯅꯤ ꯌꯥꯝꯕꯨꯡ ꯃꯆꯥꯒꯤ ꯅꯥꯛꯇꯒꯤ ꯂꯥꯞꯅ ꯂꯩꯕ ꯉꯝꯃꯣꯏꯌꯦ ꯌꯥꯝꯕꯨꯡ ꯒꯦꯁꯦ ꯑꯃꯨꯛꯇ ꯍꯥꯡꯕꯤꯌꯨ ꯑꯩ ꯌꯥꯝꯕꯨꯡꯒꯤ ꯅꯥꯛꯇꯒꯤ ꯂꯥꯞꯅ ꯂꯩꯅꯤꯡꯗꯤꯌꯦ ꯌꯥꯝꯕꯨꯡ 이뱀 그래도래. ꯀꯦꯁ ꯇꯧꯗꯦ ꯕꯥꯕꯨ 이베마 그대로게 낭보 나사가 ngamdrabo 나사시수 이쪽쪽다나 우이네 하이마 나민 아나시수 이쪽쪽나 우이 그대로게 미낭보 ꯀꯦꯁ ꯇꯧꯗꯦꯗ ꯏꯅꯝꯃ ꯉꯁꯤꯁꯦ ꯈꯤꯇꯪ ꯋꯥꯕ ꯑꯗꯨꯒꯤꯅꯤ ꯑꯣ ꯍꯧꯖꯤꯛꯅꯦ ꯂꯨꯍꯣꯡꯕ ꯅꯛꯁꯤꯜꯂꯀꯥꯟꯁꯤꯗꯅꯦ ꯅꯥꯍꯟꯕ ꯌꯥꯗꯦꯀꯣ ꯍꯩꯖꯤꯡꯄꯣꯠꯅ ꯂꯥꯛꯂꯤꯕ ꯇꯥꯡ 18ꯁꯤꯗ ꯇꯥꯔꯕꯅꯤ ꯂꯨꯍꯣꯡꯕꯁꯨ ꯀꯨꯏꯁꯤꯜꯂꯛꯇ꯭ꯔꯕꯅꯤ 이놈아 ꯑꯩ ꯂꯨꯍꯣꯡꯕꯁꯦ ꯇꯥꯔꯤꯕꯣ ꯀꯥꯏ ꯂꯩꯒꯦ ꯀꯩ ꯍꯥꯏꯒꯦ ꯃꯣꯏ ꯇꯥꯆꯣ ꯅꯪ ꯁꯣꯝꯗ ꯂꯥꯛꯑꯣ ꯑꯣ ꯍꯣꯏ ꯍꯣꯏ ꯂꯥꯛꯑꯦ ꯂꯥꯛꯑꯦ
ꯄꯥꯕꯨꯡꯁꯦ ꯃꯄꯥꯅꯤ ꯍꯥꯏꯕꯗ ꯃꯇꯤꯛ ꯆꯥꯗꯕ ꯍꯥꯏꯕꯗꯣ ꯑꯣꯏꯔꯦ ꯏꯆꯥꯒꯤ ꯃꯅꯤꯡꯄꯣꯛ ꯊꯨꯡꯍꯟꯕ ꯉꯝꯗ꯭ꯔꯦ 이자부 빠붕도 와로브라니 무사 그들어게 그들어게 어디서 doctor angangi phibambu kaisu nung sathini ngai oideda kap liba drip se loibaga adum hanba yarani ado aigi room da hapetang changbiramo wari matang sasi Macha, se, pabung ni se, macha, mitpangu se. Babung, aku mamadi. Macha, se, mama sulan, se, ngaktung potharo. Babung ne, nangatan ng wari malibig, kari wari liuge. Babung, ayoko mada yang nisi. angang ise depression makhalamani mama mapa toina khatnaba natraga karigumba akiba thodokkumba yam toina thengnaba angang singdana khara hena thokali angangi machildasu choiroloi kaioi ima haina solibase kanano angang sigi mama oidoira mani doctor angang sigi mama ni hojik punna leiminadrabra kamain tawuno leiminadre doctor divorce ni o angang se wakalgi oiba laina oidoini maruoina anaba sigi horpham oiriba mana ima haina machinda solibase amuktang unaraga mangondagi mateng khara loba yaragadi angang si layengwada yamna khudong sagani haina khali hoi doctor amuktang wari saraga yengbiune question khrabadi angangi phibam se yam lorakani aruba phibam oirakpusu yai angang di chakcha khrabra chak marum phukchaw yadi drip ta sung kap tuna leirabasu afaba natine them dana khara pijana batausi khoyam mujuni doctor nangang sigi mama ga ongtang unhana bhaido khoijo ngang sigi khalaga ongtang moidagi mateng lobadi thudongna kairo dran khali makhoisu yabam thoina heng kai umangang sene hinjina naro khoyam mungdani warkadaba nang sidi kida ulai no macha narisdi macha ge anaba hangba lakpadi angang nai di nunguna kana haiba naubana angang bu kayo ngamdabano doctor na wakal ge naban hari depression macha yambong nang na ibu lamna inthoklabasu lamna thamlabasu aidi nanak te lamna leiba ngamoy
ꯑꯩ ꯅꯪꯕꯨ ꯌꯥꯝ ꯅꯨꯡꯁꯤ ꯌꯥꯝꯕꯨꯡ. Mama. Mama. Doctor, hꯧꯖꯤꯛꯇꯤ ꯌꯥꯝ ꯐꯔꯦ. ꯆꯥꯛ ꯆꯥꯎ ꯌꯥꯔꯝꯗꯕꯨꯗ ꯂꯣꯏ ꯆꯥꯔꯦ. ꯌꯥꯝ ꯐꯒꯠꯂꯦ doctor. ꯍꯣꯏ doctor. ꯑꯩ ꯁꯣꯏꯗꯅ ꯂꯥꯛꯆꯒꯦ. ꯌꯥꯝꯕꯨꯡ, ꯃꯆꯥꯁꯨ ꯇꯨꯝꯍꯧꯔꯦ. ꯑꯩ ꯑꯃꯨꯛ ꯍꯟꯅꯕ ꯇꯧꯔꯒꯦ. ꯍꯣꯔꯦꯟ ꯃꯆꯥꯅ ꯃꯤꯀꯞ ꯊꯣꯛꯂꯛꯑꯒ ꯃꯃꯥ ꯑꯩꯕꯨ ꯍꯪꯂꯕꯗꯤ ꯌꯥꯝꯕꯨꯡ ꯀꯩ ꯄꯥꯎꯈꯨꯝ ꯄꯤꯒꯅꯤ? ꯇꯨꯔꯦꯜ ꯋꯥꯡꯃꯗ ꯂꯦꯞꯅꯗꯨꯅ ꯅꯨꯡꯁꯤꯕꯒꯤ ꯋꯥꯔꯤ ꯁꯥꯕꯒꯤ ꯀꯥꯟꯅꯕ ꯂꯩꯇ꯭ꯔꯕꯁꯨ ꯌꯥꯝꯕꯨꯡꯕꯨ ꯅꯨꯡꯁꯤꯕꯒꯤꯗꯃꯛꯇꯗꯤ ꯄꯥꯛꯂꯕꯤ ꯄꯥꯛꯇ ꯂꯥꯟꯗꯨꯅ ꯌꯥꯝꯕꯨꯡꯒꯤ ꯅꯥꯛꯇ ꯂꯥꯛꯄꯁꯨ ꯉꯝꯒꯅꯤ. ꯑꯀꯟꯕ ꯌꯣꯠꯀꯤ ꯄꯣꯔꯣꯟꯅ ꯏꯈꯣꯡ ꯏꯈꯨꯠ ꯄꯨꯟꯅ ꯄꯨꯟꯁꯤꯟꯗꯨꯅ ꯊꯝꯈ꯭ꯔꯕꯁꯨ ꯌꯥꯝꯕꯨꯡ, ꯅꯪꯒꯤ ꯅꯨꯡꯁꯤꯕꯗꯤ 이팜덕이 망블레이띠에 아이디 낭세 얌능시에 얌보 낭디 에보 능시다브라 그이 능시다니 아이쇼 능보 릴자 luhungay matam leptuna ngai dun leber nanga mafam sida kedro mino paikomba ay angang sige yum sila bo Inama ay amuhan na luhong mga muye Pabungga, tasaw ka na sila balong may taurangse. Hando piyo ay biyo inama. Ay se, lasabi na tre. Ichale na bini inama. Ay yaw ki ba tawdo po naman nising la inama. Lilicha luhong luda heba ay hana di kange pabong. Adubu ay mabu nuksibagi damag. Ay 마부 루홍게 하나 칸케 마기 마신데기 루홍버세 똑라지 하이나 헤럭레 아두부 루홍은 마땀 랩두나 지바우 그니막 체크럽레 그런 마땀지다 루홍부 똑보디 에이커 야붕가 뭐이 와시 짝독ting이다 바붕어 이바위나 마부 그래 팀진비요 에이 역지하르게
ꯄꯥꯕꯣꯡ ꯑꯉꯥꯡꯁꯤ ꯂꯝ ꯌꯥꯝ ꯍꯦꯟꯗꯣꯔꯤ ꯌꯨꯝꯗꯒꯤ ꯃꯄꯥꯟ ꯊꯣꯛꯍꯟꯗꯅ ꯁꯣꯜꯂ ꯆꯠꯂ ꯊꯝꯗꯗꯤ ꯌꯥꯔꯣꯏꯗꯣꯔꯤ ꯑꯩꯈꯣꯏꯗꯤ ꯃꯥꯅ ꯈꯥꯅꯤ ꯆꯠꯂꯤꯗꯣ ꯁ꯭ꯀꯨꯜ ꯆꯠꯂꯤꯕꯣꯏ ꯅꯤꯡꯉꯤ ꯑꯗꯨꯒ ꯃꯥꯗꯤ ꯂꯨꯍꯣꯡꯕꯅ ꯑꯁꯨꯛ ꯅꯛꯁꯜꯂꯛꯑ ꯃꯇꯝꯁꯤꯗ Oi, yum sibu kana kana lagi. Hey, Tanel, Tanel. Pabwa, kadam ling biru bano. Ta thazad dana. Kakhay piro pabwa. Imung de phamsi. Hey, ay phamba lakuna te. Nanga warin ta sajan lakuni. Lau, sai lau. Kay matang yo biru bano pabwa. Lilicha, loan abgi matam leptuna lai rabani. Adubu. ꯅꯪꯅ ꯃꯔꯝ ꯑꯣꯏꯔꯒ ꯏꯁꯥꯒꯤ ꯄꯨꯟꯁꯤꯒꯤ ꯅꯨꯡꯉꯥꯏꯕ ꯇꯥꯡꯈꯠꯂꯛꯄ ꯃꯇꯝꯁꯤꯗ ꯑꯃꯨꯛ ꯑꯦꯠꯄ ꯑꯣꯏꯔꯦ ꯅꯠꯇ꯭ꯔꯣ ꯄꯥꯕꯨꯡ ꯀꯩꯅꯣ ꯄꯥꯕꯨꯡꯅ ꯇꯥꯛꯄꯤꯔꯤꯕꯗꯨꯕꯣ ꯑꯩꯗꯤ ꯂꯤꯂꯤꯆꯥꯒꯤ ꯃꯐꯝꯗ ꯌꯦꯠꯈꯤꯕꯁꯨ ꯂꯩꯇꯦ ꯌꯦꯠꯁꯨ ꯌꯦꯠꯂꯣꯏ ꯍꯣꯏ ꯏꯁꯣꯔꯒꯤ ꯅꯣꯡꯗꯝꯗꯒꯤ ꯃꯃꯥ ꯃꯆꯥꯕꯨꯗꯤ ꯊꯦꯡꯅꯈ꯭ꯔꯦ ꯃꯃꯥꯒꯤ ꯃꯤꯅꯨꯡꯁꯤ ꯐꯪꯂꯛꯇ꯭ꯔꯕ ꯏꯆꯥꯅ ꯃꯃꯥꯕꯨ ꯑꯍꯥꯟꯕ ꯎꯖꯕ ꯃꯤꯀꯨꯞꯇ ꯏꯃꯥ ꯍꯥꯏꯅ ꯃꯤꯡꯒꯧꯈꯤ ꯃꯤꯡꯒꯧꯗꯨꯅ ꯃꯃꯥ ꯃꯆꯥꯏ ꯃꯔꯤꯕꯨꯗꯤ ꯃꯁꯛ ꯇꯥꯛꯈ꯭ꯔꯦ ꯑꯗꯨꯕꯨ ꯑꯩ ꯍꯧꯖꯤꯛꯁꯨ ꯄꯥꯕꯨꯡꯗ ꯋꯥꯁꯛꯇꯨꯅ ꯍꯥꯏꯔꯤ ꯄꯥꯕꯨꯡꯅ ꯂꯤꯂꯤꯆꯥ ꯑꯩꯈꯣꯏꯅꯤꯒꯤ ꯃꯔꯛꯇ ꯈꯥꯕꯤꯈꯤꯕ ꯁꯝꯕꯜꯁꯦ ꯅꯆꯥꯅ ꯀꯩꯗꯧꯅꯨꯡꯗꯁꯨ ꯁꯤꯗꯣꯛꯆꯔꯣꯏ ꯁꯤꯗꯣꯛꯄꯒꯤ ꯄꯥꯡꯒꯜꯁꯨ ꯅꯆꯥꯗ ꯂꯩꯖꯗꯦ ꯄꯥꯕꯨꯡ ꯑꯩ ꯑꯩꯅ ꯑꯃꯨꯛꯀꯁꯨ ꯍꯟꯅ ꯍꯥꯏꯔꯤ ꯅꯪ ꯏꯁꯥꯒꯤ ꯄꯨꯟꯁꯤꯗꯒꯤ ꯂꯥꯞꯅ ꯂꯩꯌꯣ ꯀꯩꯗꯧꯉꯩꯗꯁꯨ ꯅꯛꯁꯟꯅꯒꯦ ꯈꯟꯒꯅꯣ ꯏꯁꯤꯡꯒ ꯊꯥꯎꯒ ꯇꯤꯟꯅꯕ ꯌꯥꯗꯕꯒꯨꯝ ꯑꯃꯨꯛ ꯍꯟꯅ ꯅꯛꯁꯟꯅꯕ ꯌꯥꯔꯣꯏꯗꯕ ꯅꯈꯣꯏꯅꯤꯒꯤ ꯃꯔꯤꯅꯤ ꯈꯪꯕ꯭ꯔꯣ ꯏꯁꯥꯒꯤ ꯂꯨꯍꯣꯡꯕꯁꯦ ꯀꯩꯅꯣꯝꯃ ꯍꯦꯛ ꯀꯥꯏꯔꯕ ꯃꯁꯤꯒ ꯑꯐꯕꯇ ꯅꯪꯅ ꯄꯨꯒꯗꯕꯅꯤ Ibema, sakse satho asise. Inama, ay kemta chaning de. Kitang sasandra badina sado so niye. Ngarang na handa gisu saking tinuway na zade. Se, inama ilaki se. Inama, ay sibuhin kisirane. Ibema, kayo na lang na hari dubo. Tahoy di, adung bawa ngangan. Inama, ay luhong ba si habang mo? Inama na, pabong natachaw ka damta hay biyo. Yamong gay tiyaga kay na mga mo. Ay, makoy biyam nung si inama. Karigumba, ibunam na luhong ba tarabaso. Ay gitawa ayaw trabang sang sinata na. Makoy na piningay laite inama. Ibema. Oi! Kano nga ito? Ako ni silip se, nangi heng pa na ba ni? Nangi busi na na, nung ay leho na ba ni? Ako ni nangi patan na basin ka dro? Ha? Tacho, ay sila sabi na tre. Ichala irbi mong ni. Hawsik ay na. Yung palo bagi. Atser si Bukarino. Kanagi na sa? Ha? Kanagi mo? Puno magto. Hawag na sige. Haloroy dumarani kalo. Mihat pa mapadi masado lay na. Buong gilang na na. Napunsi dumangang gudagi. Samnati hingo na tro. Asukwa na. Nang musarang mundi kalaga. Hawsik tinang. Ako yung matagto ang katang wangangin nang. Ha? Ima hat pa mihat pa masado na. Nang ako di hen lulu matalo nang, ha? Maduda, yamungi marasi kayo tacho. Tikli bechado na. Mama ay minung shiwa pa mauri. Hawsiksu, magutik to na. Ay wala po ngayong kini. Ay bulong bigo na tacho. Ay magkagay na bang amoy.
ꯃꯗꯣ ꯑꯣꯏꯔꯣꯏꯗꯕ ꯃꯪꯂꯥꯟꯅꯤ ꯁꯥꯒꯩ ꯅꯥꯇꯩ ꯂꯩꯀꯥꯏ ꯁꯤꯟꯕ ꯊꯨꯡꯅ ꯆꯦꯕꯥꯎ ꯆꯠꯈꯤꯕ ꯃꯇꯝꯁꯤꯗꯅꯦ ꯂꯨꯍꯣꯡꯕ ꯇꯣꯛꯄ ꯍꯥꯏꯗꯨꯗꯤꯅꯦ ꯑꯣꯏꯊꯣꯛꯇꯕꯅꯤ 이몽식이네 민재 티는 신이노 야르바 못하소 어이 낭소네 앙아지 굽세노 가시니 바바 동원 가로 그리고뭐 하이빈데드나 롱세 까이라바 마붕 머선어 베마리슈 딴으라바니 강 됐죠? 맞아. 이베마 이닥시 사토세 릴리사 이베마 릴리사 가이르는 데시 하도 가이르는 데시 릴리사 가이르는 칼리세 하 낭부 ngaurabo ngaure ai ngaure inama ichagi wakhalda ai ngaure inama ai hing ma paudre ai bu khamano inama nang nakalibo wakal se bukaino mo lilicha masibo jumbo kongthaklo inama ai ammu yam nushi ai karaga sulhongba pamde ai yammu yaudana hingba ngamui inama yambung yaudana hingba ngamloi hairaga karigina tanda sijanaba honarino ꯅꯪꯒꯤꯗꯨꯗꯤ ꯑꯁꯦꯡꯕ ꯅꯨꯡꯁꯤꯕ ꯅꯠꯇꯦ ꯀꯔꯤꯒꯨꯝꯕ ꯅꯪꯅ ꯑꯁꯦꯡꯕ ꯅꯨꯡꯁꯤꯕ ꯑꯣꯏꯔꯝꯂꯗꯤ ꯅꯪ ꯃꯈꯣꯏꯒꯤꯗꯃꯛꯇ ꯍꯤꯡꯒꯦ ꯈꯜꯂꯝꯒꯗꯕꯅꯦ ꯅꯁꯥꯅ ꯅꯁꯥꯕꯨ ꯃꯥꯡꯍꯟꯒꯦ ꯍꯣꯠꯅꯔꯤꯕꯁꯤꯕꯨ ꯀꯔꯤꯒꯤꯅꯣ ꯂꯤꯂꯤꯆꯥ ꯅꯪ ꯃꯈꯣꯏꯒꯤꯗꯃꯛꯇ ꯍꯤꯡꯒꯗꯕꯅꯦ ꯅꯪ ꯁꯤꯒꯗꯕ ꯅꯠꯇꯦ Inama, ay, ichaga yammunga ginu shibana. Isabu matuman kre. Ay, apa bata kaino kalau dre inama. Ichaga nung shiba mai tongdo. Imit sida, toy na do mudu na lai. Nixing la nusu yate. Hene nixing inama. I am worried, Mama. 이jalgi wakal namadu yorobade. Inama, nang mukham laroi. Nang tanin gi manakta chat kroli richa. Inama. चलो नंगी नुशिबा मागी मनाकता
ꯅꯪꯕꯨ ꯂꯧꯁꯟꯕꯤꯌꯨ ꯍꯥꯏꯔꯨꯔꯣ ꯏꯅꯝꯃ ꯅꯪꯕꯨ ꯊꯤꯟꯗꯣꯛꯂꯒꯦ ꯇꯥꯆꯧꯅ ꯑꯩꯕꯨ ꯆꯠꯍꯟꯈꯤ ꯍꯥꯏꯗꯨꯅ ꯏꯅꯝꯃꯗ ꯆꯩꯔꯕꯗꯤ ꯃꯗꯨ ꯄꯨꯝꯅꯃꯛ ꯏꯅꯝꯃꯅ ꯃꯥꯌꯣꯛꯅꯈꯤ ꯂꯥꯛꯑꯣ ꯆꯠꯂꯨꯔꯣ ꯂꯥꯛꯑꯣ ꯂꯥꯛꯑꯣ ꯁꯦ ꯂꯥꯛꯑꯣ Pabung. Isa, nakokpok ka ko. Cho. Liliza! Babo. 릴리자! 연보, 그이돌이브 능리시다. 라. 연보, ay nang ginanagtala aban eh. Ay buloshin biyo yambo. Ay nang ginanagtala izagi. Ay bunanagtagilap na thambigano yambo. Hey, kayo nang haydo. Ha? luhonggadaba hayang chikak ngaraba nang na yumsida laaga nang nangangido kaino. Mado, chanaba yaroidaba wani. Karigi chanaba yaroidoriba. Adudi hayo. Ay sinangi kanano. Kumo yambo. Ay sinangi kanano. 릴리자, wahangdo matang chade. Chalo, yumda halo. Baji khori nang mungairamlani. Ay wahangi pakhumse piyo yambo. Ay sinangi kanano. Ikongna thongna nanagta lai baise. Ay se kanano yambo. Ipamdari nangse lamlanbini. Thamoshina nangbu nuksibagi mami samkre. Yambo. Nukside chamara hairabasu. Ay di nangbu nuksi. Icha abu nuksi. Ay icha ka kaina basu ngamo. Ay bunanagtagi lahamna thambigano yambo. Ay yambo yaudani hingma ngamoye. Matamse khara khajik teman rilliza. Hayeng nangi nakutmak na lengjeba. Luhongbagi kundo parengduna. Laibak phaba magi ngaksamda hukpam nikupto. Yamungbu kaubang ngamboy jaro rilliza. Yambo. Na duma haigano. Ay yamungbu thadoktuna mafam kaidasu chatloye. Yamungbu thadoktuna chatpa ngamoye. Luhong mana yang chikak ngaira matamsida nanga tawrisa mina uraga phajide. Lao, ay nangbu yum phawba tingi lao. Ayamdo thadoktuna yamung inakta punsigi oina laabane. Naibu kasu nungsidrabo yambo. Nungsiba haibadudi iphamdagi mangkhiba yamna kuire. Ay kanabusu nungside. Adudi nachulnu mangna hayo. Aibu nungside amta hayo. Hayo yambo. Aibu nungside amta hayo. Nungside. Ay nangbu nungside. Ay nangbu nungsiba machar ma phawde. Ay nangbu loksin basu ngamo. Chalo, chalo. Lohong may matam leptun layra nangna. Yumsida laga amung ipai sab awapi khangna. Chalo. Nang ay ipunsidagi laukra. Amukhana amung manonggum mikuk kharagi mangmangalan. Chalo. Nang iphamdagi lama chakro. Pare. Yamungi thamoina
ꯑꯗꯨ ꯌꯧꯔꯕꯗꯤ ꯃꯈꯥ ꯇꯥꯅ ꯌꯥꯝꯃꯨꯡꯗ ꯌꯦꯠꯂꯔꯣꯏ ꯑꯩꯅ ꯈꯟꯖꯔꯨꯕ ꯄꯨꯝꯅꯃꯛ ꯇꯥꯏꯌꯣꯟꯅꯔꯦ ꯌꯥꯝꯕꯨꯡ ꯅꯪ ꯊꯃꯣꯏ ꯌꯥꯝꯅ ꯀꯟꯃꯜꯂꯦ 이돔 락버니 이돔 한키니 아두부 얌붕수 아이부 닝싱다방 한 보이비요 아이 잘라게 아이부 어둑 자웅이 까이버비바 레카이 미야모 망다 정시시나 호나바 마루키 와칼로 원나레 아이 머릭 좀 나이저기 마루 그나 쟤나 비떠금스 나 코이네 칼리디 암란 시 얌붕 사도 얌붕 자시오 얌붕 리사 엄마 자 엄마 부키노 맞아 맞아 세 밑방울새 맞아 세 밑방울새 세 밑방어 세 달고 자 ꯍꯣꯏ ꯅꯊꯋꯥꯏꯗ ꯃꯅꯤꯡꯗ꯭ꯔꯗꯤ ꯑꯩꯒꯤ ꯂꯝꯕꯤꯁꯤ ꯊꯥꯗꯣꯛ ꯑꯩ ꯂꯩꯔꯤꯉꯩꯗ ꯑꯩꯒꯤ ꯆꯍꯤ ꯃꯃꯥꯕꯨ ꯇꯨꯕꯨꯝ ꯅꯥꯝꯃ ꯁꯣꯛꯀꯗꯕꯗꯤ ꯃꯥꯂꯦꯝꯁꯤꯗ ꯃꯔꯨ ꯍꯨꯟꯗ꯭ꯔꯤ 타닐, 이바부 마삭 강드러버라네. 이짜기 분시다수 아까이바 비바. 나네 시기 분시부 수피 감나 한키바. 이마우부 와칼 조이라비 아마금레 한키바. 미암나 비바 밍톨 미핫바. 이짜나 타락바 FIR 케이스 이파 강이네. 핵 복락바다기 마마마빠기 민웅시 방학드러버 이짜니. 이짜기 닝바 퉁갈라게 하이다나. 이파 락라바니네 타닐. 세. 이바부 파로 타닐 제 라루르바디 제락품만 산다 어이 라이트 뭐 미스터 카겐바 낭무 뒤로 뺨 그려보네 마치 나 지금 내로이 어이 시작하러 이제기 더럼세 아이 여우방어 모이들이 따고말 파티기 아뿐만은 러럭키바 토랑나마나 아이기 이문기디 미감이라고 콜따나 탈레 이사나 이사기 콩다 얀친자바가 짭만하래 ताकुमार
ꯁꯤꯅꯅꯦ ꯏꯃꯧ ꯂꯥꯌꯦꯡꯕꯗ ꯁꯤꯖꯤꯟꯅꯕꯤꯌꯨ ꯃꯈꯣꯏꯅ ꯑꯩꯕꯨꯗꯤ ꯌꯥꯝꯅ ꯋꯥꯔꯧꯔꯝꯒꯅꯤ ꯑꯗꯨꯕꯨ ꯏꯆꯥ ꯏꯃꯧ ꯁꯣꯛꯅꯕꯗꯤ ꯑꯩꯅ ꯇꯧꯈꯤꯕ ꯈꯛ ꯂꯩꯇꯦ ꯃꯁꯤ ꯄꯨꯝꯅꯃꯛꯁꯦ ꯇꯥ ꯀꯨꯃꯥꯔꯅ ꯈꯔ ꯇꯝꯕꯤꯌꯨ ꯕꯦꯒꯇꯨ ꯄꯤꯔꯛꯑꯣ ꯇꯥ ꯀꯨꯃꯥꯔ ꯁꯤꯅꯅꯦ ꯏꯆꯥꯅꯨꯄꯥꯗ ꯄꯤꯌꯨ ꯑꯩꯅ ꯃꯇꯝ ꯀꯨꯏꯅ ꯇꯨꯡꯖꯟꯖꯔꯛꯄ ꯁꯦꯟꯐꯝꯅꯤ ꯃꯁꯤꯅ ꯃꯥꯒꯤ ꯇꯨꯡꯒꯤ ꯄꯨꯟꯁꯤꯗ ꯃꯔꯣꯝꯗꯣꯝ ꯂꯦꯞꯄ ꯉꯝꯖꯅꯕ ꯇꯥ ꯀꯨꯃꯥꯔꯅ ꯈꯔ ꯁꯤꯟꯕꯤꯌꯨ ꯁꯦ ꯅꯪꯒꯤ ꯍꯣꯁꯄꯤꯇꯥꯜ ꯁꯥꯕꯒꯤ ꯊꯤꯀꯥꯗꯣ ꯌꯥꯔꯕꯅꯤ ꯁꯦ ꯀꯀꯥ ꯁꯤꯗꯤ ꯄꯩꯁꯥ ꯌꯥꯝ ꯆꯪꯉꯤꯗ ꯍꯩ ꯑꯗꯨꯒꯤꯕꯨ ꯀꯔꯤꯒꯤ ꯋꯥꯔꯤꯕꯅꯣ ꯀꯀꯥ ꯂꯩꯔꯤꯕꯁꯤꯗꯤ ꯏꯃꯧ ꯂꯥꯌꯦꯡꯕꯒꯤ ꯁꯦꯜꯁꯨ ꯀꯀꯥꯅ ꯑꯃꯠꯇ ꯋꯥꯠꯍꯟꯗꯅ ꯃꯈꯣꯏꯗ ꯊꯤꯜꯂꯨꯔꯕꯅꯤ ꯀꯀꯥꯒꯤ ꯂꯃꯟꯗꯤ ꯃꯄꯣꯛꯁꯤꯃꯒꯤꯁꯨ ꯁꯤꯡꯕ ꯉꯝꯅ ꯃꯊꯪꯒꯤ ꯃꯄꯣꯛ ꯍꯥꯏꯕꯗꯨꯅ ꯂꯩꯔꯝꯂꯕꯗꯤ ꯅꯍꯥꯛꯀꯤ ꯅꯆꯥ ꯑꯣꯏꯅ ꯄꯣꯛꯆꯒꯦꯀꯣ ꯀꯀꯥ ꯊꯥꯅꯦꯜ ꯇꯥꯔꯤꯕꯣ ꯑꯩꯈꯣꯏꯁꯨ ꯍꯟꯅꯕ ꯇꯧꯔꯁꯤꯔ ꯑꯩꯗꯤ ꯁꯤꯗ ꯂꯩꯖꯍꯧꯔꯒꯦ ꯌꯥꯝꯕꯣ ꯌꯥꯝꯃꯨ ꯍꯣꯏ ꯌꯧꯕꯤꯔꯣ ꯅꯪꯒꯤ ꯑꯩꯒꯤ ꯃꯔꯛꯇ ꯈꯥꯔꯤꯕ ꯄꯜꯁꯤꯅ ꯆꯦꯛꯂꯣꯟ ꯊꯥꯅ ꯂꯩꯈꯤꯕꯅ ꯅꯨꯡꯁꯤꯅ ꯄꯥꯝꯃꯨꯅ ꯅꯪꯕꯨ ꯅꯨꯡꯁꯤꯗꯕ ꯁꯥꯈꯤꯕꯅꯤ ꯑꯗꯨꯕꯨ ꯆꯤꯟꯕꯥꯜꯁꯤꯅ ꯄꯥꯡꯒꯜ ꯊꯣꯡꯅ ꯅꯨꯡꯁꯤ ꯍꯥꯏꯕ ꯉꯝꯗ꯭ꯔꯕꯁꯨ ꯊꯃꯣꯏꯁꯤꯅꯗꯤ ꯇꯠꯇꯅ ꯍꯥꯏꯔꯤ ꯃꯥꯅꯦ ꯅꯪꯗꯤ ꯑꯩꯒꯤ ꯅꯨꯡꯁꯤꯕꯤ ꯁꯤꯖꯅꯤ ꯑꯩꯒꯤ ꯃꯦꯗꯥꯝ ꯁꯤꯖꯅꯤ ꯌꯥꯗꯕ ꯊꯧꯗꯣꯛꯁꯤꯡꯗ ꯍꯤꯡꯂꯒ ꯆꯥꯛꯂꯦ ꯑꯩꯒꯤ ꯊꯃꯣꯏꯁꯦ ꯉꯥꯡꯅꯤꯡꯕ ꯉꯥꯡꯂꯣ ꯅꯪ ꯅꯪꯒꯤ ꯑꯣꯏꯕ ꯑꯩꯇꯅꯤ ꯂꯣꯏꯕ ꯅꯥꯏꯕ ꯄꯨꯟꯁꯤꯒꯤ ꯍꯣꯡꯂꯔꯣꯏꯗ ꯅꯨꯡꯁꯤꯕꯤ ꯊꯋꯥꯏ ꯅꯪꯅꯤ ꯑꯩꯒꯤꯗꯤ ꯑꯩꯒꯤ ꯃꯦꯗꯥꯝ ꯅꯨꯡꯁꯤꯕꯤ 시자 하이나 꺼지게 아이게 매단 뭉시비 시자 하이나 꺼지게 lapna yingle nang ta hui nanak ta da lei ningle lei han ningle inak ta nau na thang le ba khong thang shu chat li nang gi lam bi da nat tau hu re ngao cha ba nung shi man kre nung shi ba pa mu man le pa mu ba 따로 아카이부 사캉로 난나 갑래 아이디 마이 작다 농시자바나 강대 밀로이 기피랑 시는데 와나 강제로 찌나 폼다이나
ꯈꯣꯟꯖꯅ ꯂꯣꯠꯈ꯭ꯔꯁꯨ ꯂꯩꯆꯦꯜꯗ ꯇꯥꯍꯧꯔꯦ ꯃꯉꯥꯜꯗꯤ ꯊꯃꯣꯏꯕꯨ ꯍꯨꯗꯨꯅ ꯍꯩꯔꯤꯁꯦ ꯅꯪꯇꯒꯤ ꯊꯋꯥꯏꯅꯤ ꯍꯧꯈ꯭ꯔ ꯊꯧꯗꯣꯛ ꯑꯃꯒꯨꯝ ꯇꯥꯡꯀꯛ ꯅꯥꯏꯕ ꯊꯧꯗꯣꯛꯀꯨꯝ ꯅꯥꯅꯤꯡꯇꯪꯂꯣ ꯉꯁꯤ ꯁꯃꯦꯠ ꯃꯥꯡꯗ ꯇꯥꯔꯣ ꯋꯥꯈꯜꯕꯨ ꯁꯛꯈꯪꯂꯣ ꯅꯪꯅ ꯀꯞꯂꯦ ꯑꯩꯗꯤ ꯃꯩ ꯆꯥꯛꯇ ꯅꯨꯡꯁꯤꯖꯕꯅ ꯈꯪꯗꯦ ꯃꯤꯠꯂꯣꯏꯒꯤ ꯄꯤꯔꯥꯡꯁꯦ ꯅꯪꯒꯤ ꯋꯥꯅ ꯈꯥꯝꯖꯩ ꯂꯣꯠꯆꯩꯅ ꯐꯣꯡꯗꯩꯅ तारो आखलैबु सखंलो नन्ना कपले ऐदे मै चाक्ता नुंसिजबना